Maya Mohan Mamuta, Kali Taram Cheri, Simayang Punda, Kudul Tamzaka film Mamina, Nicholas Isfaki, A Walk to Remember. Mubisi I'm the Vida Sapen Poet 8 Funky Duga. Mubisi to do it on the Saktam Lankiba Singer. Mandy Moore Amasung, San West. Mubisi 2002 gi romantic film category Manusan film Mani. Movie Hagada, Nobel Hagada, Wali Sigi. Samlapadi Yamang option Raman Pamacha Mana, Mahana the PM attended Bamatamdagi, Maki Punchiki Makai, and over my game with Purakivaki, Taka Kadutani, the Kumala Gian Tarapumatamda, Mahana, Pamtaduna, Lajariban the Pia to the Pangmangam Zakitabatuni. Ubi Sig Hopumatamda, Kolesa Tramayamama, Makogi Kolesatugi swimming pool da, option Aduna Lerame, Apamadura Lendon Laklami Eduka, Mama Labasinga to the Mahana beer Yobrangami. Beer delay tried in a manabam Kulami, Tanzadu, London Bunsizaban PM. I want a beer and the Yaduga beer sea, in the English Hadun Harami. Belinda Haven appears in the Mahakna, dance to the Chacharaki Hadun Harami, Madrum Malabati Naduna, Nanchanga Disha Cocatrogi Haduna Kulami. Mahana the London will put on sending money to Bulendana D. I danced away to Haduna, Mapumurigi, Hydocton Sachirami. Mapumudura Makoi Koleskima Malabama, Makoi group to the joint on the Vidamata, Mapumudura Kobani. Mama Labaduna di Makoi group when a joint on the Mata Mapamadura Laklami. Makoi group the yawning Nibama Manabasi Mamixi, Joe Kawi. London Wigi Makoi party essay, Mayam Lady to do Hentona Yana Postaraba, Mayam Tinaning Bamiam Suerami. Din Joe Lapumatunda, Nama Pumasita Puntara, the Lao Hakimini Duga, Puntara Hill, Sikarino Haduna Mangona Karim Narami. Other Matanda di Ganalakatani Haduna Suharami. Din Namapun do the ye, Matang Legidrani Haduna Noctuna Chalami. Didn't you hide the Karigumbama loli happy, Matang Sitakli. Jordan and the Sigi in the Sibo smiled to Rahadun Halami, Madura, a power salduna, Lendon Adam Dogzella Jarapni Hadun Harami, Madudagi Lendon and Maraki, Nang Pinawi de Mutta, ready labra. Makoy Joe the Harami, Karigumana Mataka Kalagas on Trakpataragadi, now see a quick group the Yorobani. Lendon and Joe the Kid and Abid the Mutta, Isusung Tabayalduni Haduna. Joe the Harami, Madura Jonah, Masiwakam Lubazano Hadun Halami. Kandi Yamusiaduna Lendon Jobu Koduna Satkirami. Lendon 1 2 3 Haraga Jodu Makala Chongtan Kieduga Mahati Chongtawe Howdy. Joan is sing the Patrak Long Tassing Vidagidi, Jodu sing to the Gyanmaki, Makoya Hanbatidiam Haramia Dubu, Jogi Matodu Vomatamda Makoyam Pakalami. Jogi Matodu Vomatamda Lendon Matataki Kumtaraki Eduga, sing the Mukum Taki, Aduga Mahana, Jogi, Manata Junction to Naylami. Sing to the Chungtrapomatam Jodu, Makada Payapram to Payap the Yaki Boyami. Mapamatu security Lapomatam da Mahaki Marup singer to Loina Chin Kirami Aduga, Lendon Matananga Hoki. Mamalava singer to Tungda Haladuna Pakat Pakatuna Chelami, Adu Lendon di Jodu Gyanta Navidamata Yamakan Hona Jeremy. Joan Gyan Kitang Lapukimo, Vamatamda, Lendon to Mahaki Piron singer to Yumseladuna, Makuta Paraduna Chelaklami. Mapamatu security policing book Kibani Aduga. London Gari Topomatamda, police Katanarami. London Gari do police Nasum Sumtan Rapatagidi, Mahaki Gari do, a Sheladun accident Toki. Matagidi, police Mahakiman to Chantuna, police Mahapu Paki. No Alapomatam that the London the Mahakima mother, Ima Ayukusiam Nare, I can invest upon Dom Mandri Hadun Harami. Maman Machana Pagi Matodu, Vomatamda, Aina Parafonto Rahadun Harki, Masana Panadito, no Hadun Hari. London Namasum Mahakima Pasi, Yanadabani, Adanamakweni Sikona de. Mama the Nangi Napa Madarkawagini, Nako any worry some Sanadabase, no idea had Harami. London Mumaki Mama Church some the Puraki Duga, Mapumuda, Brillinda Sulaki. Church Saduda, Jeremy, Queer Group the Yawdun Shaktuna Lerami. Jeremy Gisuktam Langliba, Mendy Morsi, Masamak Singaramani, Maki Faza by Sekiamayam Taba from Pigani. London Maki Colesta Maki Marup Singu, Narami Duga, Maki Marup Singa, Nang Jilio Rehabdo, Edith Hazati Haduna, Makoi Mayam to Harami. Nangina Kondo Kanda to the Rahaduna Su Hangaki, Maki Mokosi accident hope to the Sokibani. Lendanang this men petri to the police of Hakim Neduga, I Toto Hetuna, Kudum Tibdina Kitty Hadun Harami, Other Maki Momanaba Ericta, Nang City, Yam Tina Pawala Minini Hadun Harami. Upon Mudra Jeremy Salben Lakami, Jeremy Lak for the selective address to the Masiki dressing city, I in a class for the set Kibani Haduna, Brillinda Harami. Irina Dino to my happy Ganuni Haduna, Brillinda Harami, Madudagi. Jeremy Makoi Manata Powder Lapumatamda, Brillinda Nang Liliba, Furit Jersey to Yan Fazayadun Harami.
제레미수 그리수 관자다나 마하나 땡큐 하람드는 머fam들에게 쳤기 마케 마마라바싱 아두나디 투민나 녹제라미 콜레스에도기 프린시팔 아두나 마하푸 마하키 카다 곡실아두나 낭나 콜레스키 프로퍼티다 비에 탁리바니 하두나 마하푸 ꯄꯅꯤꯁꯃꯦꯟ ꯑꯣꯏꯅ ꯃꯐꯝ ꯑꯗꯨꯒꯤ ꯖꯦꯅꯤꯇꯔꯒꯤ ꯊꯕꯛ ꯄꯤꯔꯝꯃꯤ ꯍꯥꯏꯕꯗꯤ ꯋꯥꯏꯔꯝ ꯁꯤꯠꯄ ꯋꯥꯏꯔꯝ ꯇꯩꯕꯒꯤ ꯊꯕꯛ ꯄꯤꯔꯝꯃꯤ ꯊꯥꯡꯖ ꯅꯨꯃꯤꯠꯇꯅ ꯅꯍꯥꯛꯅ ꯑꯉꯥꯡ ꯑꯅꯤꯕꯨ ꯀꯣꯆꯤꯡ ꯇꯧꯕꯤꯒꯗꯕꯅꯤ ꯍꯥꯏꯗꯨꯅꯁꯨ ꯍꯥꯏꯔꯝꯃꯤ ꯁ꯭ꯀꯨꯜ ꯑꯁꯤꯒꯤ ꯙꯔꯃꯥꯗꯁꯨ ꯌꯥꯎꯒꯗꯕꯅꯤ ꯍꯥꯏꯗꯨꯅ ꯄ꯭ꯔꯤꯟꯁꯤꯄꯥꯜ ꯑꯗꯨꯅ ꯃꯉꯣꯟꯗ ꯄꯅꯤꯁꯃꯦꯟ ꯑꯣꯏꯅ ꯑꯣꯔꯗꯔ ꯄꯤꯔꯝꯃꯤ ꯄ꯭ꯔꯤꯟꯁꯤꯄꯥꯜ ꯑꯗꯨꯅ ꯅꯪꯒꯤ ꯅꯃꯥꯟꯅꯕꯁꯤꯡꯒ ꯁꯨꯝ ꯂꯣꯏꯅꯗꯨꯅ ꯂꯩꯕꯗꯨ ꯅꯠꯇꯕꯤꯗ ꯑꯇꯣꯞꯄ ꯃꯤꯒꯁꯨ ꯂꯣꯏꯅꯒꯗꯕꯅꯤ ꯍꯥꯏꯗꯨꯅ ꯍꯥꯏꯔꯛꯈꯤ ꯖꯦꯃꯤꯅ ꯃꯈꯣꯏꯒꯤ ꯀꯣꯂꯦꯖ ꯑꯗꯨꯒꯤ ꯁꯥꯏꯟꯁ ꯑꯦꯛꯖꯤꯕꯤꯁꯟ ꯇꯧꯗꯨꯅ ꯂꯩꯕ ꯃꯇꯝꯗ ꯂꯦꯟꯗꯟꯅ ꯃꯐꯝ ꯑꯗꯨꯗ ꯋꯥꯏ ꯇꯩꯗꯨꯅ ꯂꯩꯔꯝꯃꯤ ꯖꯦꯃꯤꯅ ꯃꯁꯤ ꯀꯩꯅꯣ ꯍꯥꯏꯗꯨꯅ ꯍꯪꯕ ꯃꯇꯝꯗ ꯃꯁꯤ ꯁ꯭ꯇꯥꯔ ꯐ꯭ꯔꯦꯝꯅꯤ ꯍꯥꯏꯗꯨꯅ ꯂꯦꯟꯗꯟꯅ ꯈꯨꯝꯂꯛꯈꯤ ꯖꯦꯃꯤꯅ ꯃꯈꯥ ꯇꯥꯔꯛꯈꯤ ꯃꯁꯤꯅ ꯑꯗꯣꯝꯅ ꯁ꯭ꯇꯥꯔ ꯊꯤꯕ ꯐꯪꯕꯤꯒꯅꯤ ꯍꯥꯏꯗꯨꯅ ꯄ꯭ꯔꯦꯛꯇꯤꯁ ꯇꯧꯗꯨꯅ ꯂꯩꯔꯝꯃꯤ ꯇꯟꯖꯥꯗꯨꯗ ꯂꯦꯟꯒꯤ ꯃꯃꯥꯟꯅꯕꯁꯤꯡ ꯑꯗꯨ ꯂꯥꯛꯂꯗꯨꯅ ꯃꯍꯥꯛꯄꯨ ꯂꯛꯅꯔꯝꯃꯤ ꯖꯦꯃꯤꯅ ꯑꯁꯨꯝ ꯇꯧꯗꯨꯅ ꯃꯁꯤ ꯁꯤꯖꯤꯟꯅꯗꯨꯅ ꯑꯗꯣꯝꯅ ꯑꯇꯤꯌꯥꯒꯤ ꯃꯊꯛ ꯊꯪꯕ ꯁꯔꯨꯛꯇ ꯎꯕ ꯐꯪꯒꯅꯤ ꯍꯥꯏꯗꯨꯅ ꯍꯥꯏꯔꯝꯃꯤ ꯃꯗꯨꯗ ꯂꯦꯟꯗꯟꯒꯤ ꯃꯃꯥꯟꯅꯕ ꯇꯤꯟ ꯂꯥꯛꯇꯨꯅ ꯃꯐꯝ ꯑꯗꯨꯗ ꯅꯪꯅꯗꯤ ꯑꯦꯟꯖꯦꯜꯁꯤꯡꯁꯦ ꯎꯕ ꯐꯪꯂꯣꯏ ꯍꯥꯏꯗꯨꯅ ꯍꯥꯏꯔꯛꯈꯤ ꯖꯦꯃꯤꯁꯤ ꯌꯥꯝꯅ ꯂꯥꯏꯁꯣꯟ ꯇꯤꯟꯁꯣꯜꯗ ꯊꯥꯖꯕ ꯅꯨꯄꯤ ꯑꯃꯅꯤ ꯃꯍꯥꯛꯅ ꯁꯥꯎꯗꯨꯅ ꯍꯥꯏꯔꯛꯈꯤ ꯑꯦꯟꯁꯇꯥꯏꯟꯅ ꯌꯨꯅꯤꯚꯔꯁꯀꯤ ꯃꯔꯝꯗ ꯄꯥꯕ ꯁꯨꯝ ꯍꯦꯜꯂꯛꯄꯗꯒꯤꯗꯤ ꯃꯍꯥꯛꯅ ꯏꯁꯣꯔꯒꯤ ꯄꯥꯋꯔꯁꯤꯁꯨ ꯊꯥꯖꯕ ꯍꯦꯜꯂꯛꯈꯤꯕꯅꯤ ꯈ꯭ꯋꯥꯏꯗꯒꯤ ꯁꯛꯇꯤ ꯂꯩꯕ ꯑꯃꯗꯤ ꯂꯩꯕꯅꯤ ꯍꯥꯏꯗꯨꯅ ꯖꯦꯃꯤꯅ ꯍꯥꯏꯔꯛꯈꯤ ꯋꯥꯍꯩ ꯑꯗꯨ ꯇꯥꯕ ꯃꯇꯝꯗ ꯗꯤꯟꯅ ꯀꯔꯦꯝꯅꯗꯨꯅ ꯍꯥꯏꯔꯛꯈꯤ ꯀꯔꯤꯒꯨꯝꯕ ꯌꯥꯝꯅ ꯁꯛꯇꯤ ꯂꯩꯕ ꯃꯤ ꯑꯃ ꯂꯩꯇꯥꯔꯒꯗꯤ ꯅꯪꯒꯤ ꯖꯔꯁꯤꯗꯣ ꯁꯤꯟꯕꯤꯗ꯭ꯔꯤꯕꯁꯤ ꯀꯔꯤꯒꯤꯅꯣ ꯍꯥꯏꯗꯨꯅ ꯀꯔꯦꯝꯅꯔꯝꯃꯤ ꯖꯦꯃꯤꯅ ꯌꯥꯝꯅ ꯃꯑꯣꯡ ꯍꯥꯗꯅ ꯍꯥꯏꯔꯛꯈꯤ ꯃꯍꯥꯛꯇꯤ ꯅꯈꯣꯏꯒꯤ ꯅꯀꯣꯛ ꯐꯠꯇꯕꯁꯤꯡꯁꯦ ꯌꯦꯡꯗꯨꯅ ꯂꯩꯕꯒꯤꯅꯤ ꯋꯥꯍꯩꯗꯨ ꯇꯥꯕ ꯃꯇꯝꯗ ꯑꯦꯔꯤꯛꯅ ꯑꯃꯨꯛ ꯗꯤꯟꯗ ꯂꯛꯅꯕꯤꯔꯝꯃꯤ ꯃꯈꯣꯏꯒꯤ ꯃꯃꯥꯟꯅꯕꯗꯨꯅ ꯃꯍꯥꯛꯄꯨ ꯃꯐꯝ ꯑꯗꯨꯗꯒꯤ ꯆꯠꯂꯁꯤ ꯍꯥꯏꯗꯨꯅ ꯍꯥꯏꯔꯝꯃꯤ ꯃꯗꯨꯗ ꯑꯩ ꯆꯠꯄ ꯌꯥꯗꯦꯅꯦ ꯍꯥꯏꯗꯨꯅ ꯂꯦꯟꯗꯟꯅ ꯍꯥꯏꯔꯛꯈꯤ ꯃꯗꯨꯗꯒꯤꯗꯤ ꯃꯍꯥꯛꯀꯤ ꯃꯃꯥꯟꯅꯕꯁꯤꯡ ꯑꯗꯨꯅ ꯄ꯭ꯔꯤꯟꯁꯤꯄꯥꯜ ꯀꯦꯔꯤꯗꯨꯗꯤ ꯆꯠꯈ꯭ꯔꯦ ꯆꯠꯂꯁꯤ ꯀꯩꯗꯧꯔꯒꯦ ꯍꯥꯏꯗꯨꯅ ꯍꯥꯏꯔꯛꯈꯤ ꯂꯦꯟꯗꯟꯅꯗꯤ ꯆꯠꯄ ꯌꯥꯔꯣꯏ ꯍꯥꯏꯗꯨꯅ ꯃꯐꯝ ꯑꯗꯨꯗ ꯑꯗꯨꯃꯛ ꯂꯩꯍꯧꯏ ꯖꯦꯃꯤꯅꯗꯤ ꯂꯦꯟꯗꯟꯁꯤ ꯃꯃꯥꯟꯅꯕ ꯃꯌꯥꯝꯗꯨꯗꯒꯤ ꯈꯤꯇꯪꯗꯤ ꯇꯣꯞ ꯇꯣꯞꯄ ꯃꯥꯟꯖꯕꯖꯥꯠꯅꯤ ꯃꯥꯅ ꯂꯦꯟꯗꯟꯕꯨ ꯌꯦꯡꯗꯨꯅ ꯂꯩꯖꯔꯝꯃꯤ ꯅꯨꯃꯤꯗꯥꯡꯒꯤ ꯃꯇꯝꯗ ꯂꯦꯟꯗꯟꯅ ꯕ꯭ꯔꯤꯟꯗꯥꯕꯨ ꯃꯍꯥꯛꯀꯤ ꯃꯌꯨꯝ ꯇꯝꯅ ꯊꯤꯜꯂꯝꯃꯤ ꯃꯗꯨꯗ ꯕ꯭ꯔꯤꯟꯗꯥꯅ ꯑꯩꯈꯣꯏꯒꯤ ꯄꯦꯔꯦꯟꯁꯤꯡ ꯑꯗꯨ ꯏꯃꯨꯡꯗ ꯂꯩꯇꯦ ꯆꯪꯉꯛꯀꯦꯔꯥ ꯍꯥꯏꯗꯨꯅ ꯍꯥꯏꯔꯝꯃꯤ ꯇꯁꯦꯡꯅ ꯍꯥꯏꯔꯕ ꯃꯇꯝꯗ ꯕ꯭ꯔꯤꯟꯗꯥꯅꯗꯤ ꯂꯦꯟꯗꯟꯕꯨ ꯉꯥꯎꯖꯈꯤꯕꯅꯤ ꯑꯗꯨꯕꯨ ꯂꯦꯟꯗꯟꯅꯗꯤ ꯕ꯭ꯔꯤꯟꯗꯥꯕꯨ ꯃꯔꯨꯞ ꯑꯣꯏꯕꯒꯤ ꯃꯤꯠꯌꯦꯡꯗꯒꯤ ꯍꯦꯟꯅ ꯌꯦꯡꯕ ꯉꯝꯖꯈꯤꯗꯕꯅꯤ ꯂꯦꯟꯗꯟꯅ ꯍꯥꯏꯔꯛꯈꯤ ꯑꯩꯈꯣꯏ ꯑꯅꯤꯒꯤ ꯅꯨꯡꯁꯤꯅꯕ ꯑꯗꯨꯗꯤ ꯂꯣꯏꯈ꯭ꯔꯦ ꯑꯩꯈꯣꯏ ꯑꯅꯤꯁꯦ ꯍꯧꯖꯤꯛꯇꯤ ꯃꯔꯨꯞ ꯑꯣꯏꯅ ꯂꯩꯒꯗꯕꯅꯤ ꯕ꯭ꯔꯤꯟꯗꯥꯁꯨ ꯍꯣꯏ ꯐꯔꯦ ꯑꯗꯨꯗꯤ ꯍꯥꯏꯔꯝꯗꯨꯅ ꯃꯍꯥꯛꯁꯨ ꯒꯥꯔꯤꯗꯨꯗꯒꯤ ꯊꯣꯛꯇꯨꯅ ꯃꯍꯥꯛꯀꯤ ꯃꯌꯨꯝ ꯃꯅꯨꯡꯗ ꯆꯪꯈꯤꯔꯝꯃꯤ ꯂꯦꯟꯗꯟ ꯑꯗꯨ ꯃꯍꯥꯛꯀꯤ ꯃꯃꯥꯅ ꯇꯨꯝꯕ ꯍꯧꯗꯣꯔꯛꯈꯤ ꯑꯗꯨꯕꯨ ꯂꯦꯟꯗꯟꯅꯗꯤ ꯊꯥꯡꯖ ꯅꯨꯃꯤꯠꯇꯤ ꯁ꯭ꯀꯨꯜ ꯆꯠꯂꯣꯏ ꯍꯥꯏꯗꯨꯅ ꯍꯥꯏꯔꯝꯃꯤ ꯃꯗꯨꯗꯒꯤꯗꯤ ꯃꯃꯥ ꯑꯗꯨꯅ ꯅꯪ ꯀꯣꯆꯤꯡ ꯇꯧꯕꯗꯨꯗꯤ ꯀꯝꯗꯧꯕ ꯍꯥꯏꯗꯨꯅ ꯍꯥꯏꯔꯛꯈꯤ ꯂꯦꯟꯗꯟ ꯅꯣꯔꯠ ꯀꯦꯔꯣꯂꯤꯅꯥꯒꯤ ꯁ꯭ꯀꯨꯜ ꯑꯃꯗ ꯂꯥꯛꯂꯝꯃꯤ ꯑꯗꯨꯒ ꯃꯍꯥꯛꯅ ꯃꯐꯝ ꯑꯗꯨꯗ ꯑꯪꯀ ꯇꯥꯛꯇꯨꯅ ꯂꯩꯔꯝꯃꯤ ꯃꯐꯝ ꯑꯗꯨꯃꯛꯇꯗ ꯖꯦꯃꯤꯁꯨ ꯑꯉꯥꯡ ꯀꯣꯆꯤꯡ ꯇꯧꯗꯨꯅ ꯂꯩꯔꯝꯃꯤ ꯃꯍꯥꯛꯅ ꯇꯥꯛꯂꯤꯕ ꯑꯪꯀ ꯑꯗꯨ ꯒ꯭ꯌꯥꯟ ꯇꯥꯗꯦ ꯍꯥꯏꯗꯨꯅ ꯑꯉꯥꯡ ꯑꯗꯨ ꯁꯥꯎꯔ ꯊꯣꯛꯈꯤꯔꯝꯃꯤ ꯃꯇꯧ ꯑꯗꯨꯗ ꯖꯦꯃꯤꯅꯗꯤ ꯀꯔꯤ ꯃꯇꯧꯅꯣ ꯍꯥꯏꯗꯨꯅ ꯌꯦꯡꯖꯗꯨꯅ ꯂꯩꯖꯔꯝꯃꯤ ꯂꯦꯟꯗꯟꯅꯗꯤ ꯐꯅ ꯑꯗꯨꯝ ꯐꯔꯦ ꯍꯥꯏꯗꯨꯅ ꯈꯟꯗꯣꯛꯆꯔꯝꯃꯤ ꯁ꯭ꯀꯨꯜ ꯑꯗꯨꯗ ꯀꯣꯆꯤꯡ ꯇꯧꯕꯒꯤ ꯂꯥꯛꯂꯤꯕ ꯑꯁꯤ ꯑꯣꯖꯥ ꯀꯌꯥ ꯃꯔꯨꯝ ꯂꯥꯛꯂꯝꯃꯤ ꯃꯈꯣꯏꯁꯤꯡ ꯑꯁꯤ ꯁ꯭ꯀꯨꯜ ꯕꯁ ꯑꯃꯗ ꯄꯨꯟꯅ ꯂꯥꯛꯄꯅꯤ ꯖꯦꯃꯤꯁꯨ ꯃꯈꯣꯏꯒ ꯄꯨꯟꯅ ꯇꯣꯡꯃꯤꯟꯅꯔꯛꯈꯤ ꯃꯗꯨꯗ ꯖꯦꯃꯤꯅ ꯂꯦꯟꯗꯟꯕꯨ ꯎꯔꯗꯨꯅ ꯂꯦꯟꯗꯟꯒꯤ ꯃꯅꯥꯛꯇ ꯆꯪꯁꯤꯜꯂꯝꯃꯤ ꯖꯦꯃꯤꯅ ꯖꯦꯐꯔꯁꯟꯒꯤ ꯀꯝꯄ꯭ꯌꯨꯇꯔ ꯑꯅꯧꯕ ꯑꯃ ꯂꯩꯕꯒꯤꯗꯃꯛꯇ ꯐꯟ ꯔꯦꯖꯤꯡ ꯇꯧꯔꯤꯕꯅꯤ ꯇꯤꯀꯦꯠ ꯑꯁꯤ ꯂꯩꯕꯤꯒꯦꯔꯥ ꯍꯥꯏꯗꯨꯅ ꯍꯪꯂꯝꯃꯤ ꯂꯦꯟꯗꯟꯅꯗꯤ ꯉꯝꯂꯣꯏ ꯂꯩꯔꯣꯏ ꯍꯥꯏꯗꯨꯅ ꯍꯥꯏꯔꯛꯈꯤ ꯃꯗꯨꯗꯒꯤꯗꯤ ꯖꯦꯃꯤꯅ ꯍꯥꯏꯔꯛꯏ ꯅꯪꯒ ꯂꯨꯏꯁꯀ ꯇꯧꯈꯤꯕ ꯃꯑꯣꯡꯗꯣ ꯑꯩꯅ ꯎꯍꯧꯏ ꯃꯗꯨ ꯈꯔ ꯂꯨꯕꯗꯤ ꯌꯥꯏ ꯑꯗꯨꯕꯨ ꯅꯪ ꯑꯇꯣꯞꯄ ꯇꯥꯛꯄꯗꯤ ꯌꯥꯏꯅꯦ ꯍꯥꯏꯗꯨꯅ ꯖꯦꯃꯤꯅ ꯍꯥꯏꯔꯛꯈꯤ ꯁꯣꯝ ꯅꯥꯀꯟꯗꯗꯤ ꯂꯦꯟꯗꯟꯅ ꯃꯍꯥꯛꯀꯤ ꯃꯅꯥꯀꯣꯡꯗ ꯍꯦꯗꯐꯣꯟ ꯍꯥꯞꯆꯤꯜꯂꯗꯨꯅ ꯏꯁꯩ ꯀꯟꯅ ꯊꯥꯒꯠꯂꯝꯃꯤ ꯖꯦꯃꯤꯅ ꯅꯪ ꯗ꯭ꯔꯃꯥꯒꯤꯗꯣ ꯂꯥꯛꯀꯗ꯭ꯔꯥ ꯍꯥꯏꯗꯨꯅ ꯍꯪꯂꯝꯃꯤ ꯃꯗꯨꯗ ꯀꯔꯤꯝꯇ ꯈꯨꯝꯂꯛꯇꯕ ꯃꯇꯧ ꯑꯗꯨ ꯎꯕ ꯃꯇꯝꯗ ꯖꯦꯃꯤꯅ ꯑꯣ ꯅꯪ ꯍꯥꯏꯁꯤꯅꯗꯤ ꯂꯥꯛꯑꯣꯏ ꯍꯥꯏꯕꯅꯤꯁꯦ ꯃꯁꯥ ꯃꯊꯟꯇ ꯈꯪꯖꯔꯝꯃꯤ ꯂꯦꯟꯗꯟꯅ ꯁꯥꯎꯗꯨꯅ ꯅꯪꯅ ꯑꯩꯉꯣꯟꯗ ꯋꯥꯔꯤ ꯁꯥꯟꯅꯅꯕ ꯍꯣꯠꯅꯔꯤꯁꯦ ꯀꯔꯤꯒꯤꯅꯣ ꯅꯪꯅ ꯃꯤ ꯑꯃꯒ ꯋꯥꯔꯤ ꯁꯥꯟꯅꯅꯕꯒꯤ ꯍꯣꯠꯅꯔꯤꯕ ꯑꯗꯣ ꯃꯤ ꯑꯗꯨꯅ ꯁꯥꯟꯅꯅꯤꯡꯗꯕ ꯇꯥꯔꯒꯗꯤ ꯎꯄꯥꯏ ꯂꯩꯔꯣ ꯍꯥꯏꯗꯨꯅ ꯍꯥꯏꯔꯝꯃꯤ ꯃꯁꯤ ꯃꯌꯥꯝꯁꯤꯡ ꯑꯁꯤ ꯅꯪꯅ ꯅꯪꯒꯤ ꯂꯥꯏꯔꯤꯛ ꯑꯗꯨꯗꯒꯤ ꯇꯝꯗꯕ꯭ꯔꯥ ꯍꯥꯏꯗꯨꯅ ꯃꯍꯥꯛꯅ ꯕꯥꯏꯕꯜ ꯑꯗꯨꯗ ꯏꯪꯒꯤꯠ ꯇꯧꯔꯝꯃꯤ ꯃꯗꯨꯗꯒꯤꯗꯤ ꯖꯦꯃꯤꯅ ꯍꯥꯏꯔꯛꯈꯤ ꯅꯪꯅ ꯑꯩ ꯈꯪꯕꯒꯤ ꯃꯑꯣꯡ ꯇꯧꯔꯤꯕꯁꯦ ꯇꯧꯒꯅꯨ ꯃꯗꯨꯗ ꯂꯦꯟꯗꯟꯅꯗꯤ ꯈꯪꯏꯅ ꯍꯥꯏꯗꯨꯅ ꯌꯥꯝꯅ ꯀꯔꯦꯝꯅꯅ ꯍꯥꯏꯔꯝꯃꯤ ꯅꯪ ꯑꯁꯦ ꯑꯩꯈꯣꯏꯅ ꯀꯦꯖꯤꯗꯒꯤ ꯇꯝꯃꯤꯟꯅꯔꯛꯄꯅꯤ ꯑꯗꯨꯒ ꯍꯧꯖꯤꯛꯐꯥꯎꯁꯨ ꯇꯝꯃꯤꯟꯅꯔꯤ ꯍꯥꯏꯗꯨꯅ ꯂꯦꯟꯗꯟꯅ ꯖꯦꯃꯤꯗ ꯍꯥꯏꯔꯝꯃꯤ ꯅꯪꯅ ꯊꯥꯏꯅꯉꯩꯗꯒꯤ ꯂꯤꯠꯂꯛꯄ ꯖꯔꯁꯤ ꯑꯗꯨꯗꯒꯤꯁꯨ ꯍꯦꯟꯖꯗ꯭ꯔꯤꯕꯅꯤ ꯍꯥꯏꯗꯨꯅ ꯀꯔꯦꯝꯅꯗꯨꯅ ꯍꯥꯏꯔꯛꯈꯤ ꯅꯪꯒꯤ ꯄꯥꯁ ꯇꯥꯏꯝ ꯑꯁꯤꯅ ꯃꯌꯥꯝꯗ ꯀꯣꯆꯤꯡ ꯇꯧꯕꯤꯕ ꯑꯗꯨ ꯅꯠꯇ꯭ꯔꯥ ꯑꯗꯨꯒ ꯅꯪꯒꯤꯗꯤ ꯅꯃꯥꯟꯅꯕ ꯀꯩꯀꯥꯁꯨ ꯂꯩꯖꯗꯕꯅꯤ ꯍꯥꯏꯗꯨꯅ ꯃꯍꯥꯛꯅ ꯍꯥꯏꯔꯛꯈꯤ ꯆꯨꯝꯕ꯭ꯔꯥ ꯍꯥꯏꯗꯨꯅ ꯍꯥꯏꯔꯛꯈꯤ ꯃꯗꯨꯗ ꯅꯪꯅ ꯉꯥꯡꯂꯤꯕ ꯋꯥꯁꯤꯡ ꯑꯗꯨꯗꯤ ꯑꯩꯅ ꯍꯥꯟꯅ ꯂꯣꯏꯅ ꯇꯥꯈ꯭ꯔꯕꯅꯤ ꯍꯥꯏꯗꯨꯅ ꯖꯦꯃꯤꯅ ꯈꯨꯝꯂꯝꯃꯤ ꯖꯦꯃꯤꯒꯤ ꯃꯑꯣꯡ ꯍꯥꯗꯅ ꯈꯨꯝꯂꯛꯄ ꯃꯑꯣꯡ ꯑꯗꯨ ꯎꯕ ꯃꯇꯝꯗ ꯂꯦꯟꯗꯟꯅ ꯑꯩꯅ ꯉꯥꯡꯂꯤꯕ ꯑꯃꯁꯨꯡ ꯃꯤꯁꯤꯡꯅ ꯅꯪꯒꯤꯗꯃꯛꯇ ꯉꯥꯡꯂꯤꯕ ꯃꯌꯥꯝꯁꯤ ꯇꯥꯕ ꯃꯇꯝꯗ ꯅꯪ ꯀꯔꯤꯝꯇ ꯈꯟꯗꯕ꯭ꯔꯥ ꯃꯗꯨ ꯖꯦꯃꯤꯅ ꯍꯥꯏꯔꯛꯈꯤ ꯀꯔꯤꯝ ꯈꯟꯗꯦ ꯋꯥꯍꯩ ꯑꯗꯨ ꯍꯥꯏꯔꯝꯂꯗꯨꯅ ꯖꯦꯃꯤ ꯃꯍꯥꯛꯀꯤ ꯐꯝꯐꯝꯗ ꯑꯃꯨꯛ ꯍꯟꯈꯤ ꯎꯄꯥꯏ ꯂꯩꯇ꯭ꯔꯕ ꯂꯦꯟꯗꯟ ꯃꯍꯥꯛ ꯗ꯭ꯔꯃꯥ ꯁꯥꯟꯅꯕꯒꯤꯗꯃꯛꯇ ꯁ꯭ꯄ꯭ꯔꯤꯡ ꯄ꯭ꯂꯦꯒꯤꯗꯃꯛꯇ ꯂꯥꯛꯂꯝꯃꯤ ꯃꯍꯥꯛꯀꯤ ꯃꯃꯥꯟꯅꯕ ꯑꯦꯔꯤꯛꯅ ꯃꯍꯥꯛꯄꯨ ꯄ꯭ꯂꯦ ꯇꯧꯐꯝ ꯑꯗꯨꯗ ꯊꯤꯜꯂꯝꯕꯅꯤ ꯑꯗꯨꯒ ꯂꯦꯟꯗꯟꯅ ꯃꯍꯥꯛ ꯊꯣꯛꯂꯛꯇ꯭ꯔꯤꯐꯥꯎꯗꯤ ꯂꯩꯔꯝꯃꯨ ꯍꯥꯏꯗꯨꯅ ꯍꯥꯏꯔꯝꯃꯤ ꯃꯗꯨꯅ ꯃꯃꯥꯟꯅꯕ ꯑꯗꯨꯅ ꯃꯈꯜ ꯃꯈꯥ ꯀꯌꯥꯒꯤ ꯗ꯭ꯔꯃꯥ ꯁꯥꯟꯅꯕ ꯍꯩꯒꯗ꯭ꯔꯥ ꯍꯥꯏꯗꯨꯅ ꯍꯪꯖꯔꯝꯃꯤ
ꯗ꯭ꯔꯃꯥ ꯇꯧꯐꯝ ꯑꯗꯨꯗ ꯆꯪꯂꯛꯄ ꯃꯇꯝꯗꯗꯤ ꯃꯐꯝ ꯑꯗꯨꯗ ꯃꯈꯣꯏꯒꯤ ꯗ꯭ꯔꯃꯥ ꯏꯟꯁꯇ꯭ꯔꯛꯇꯔ ꯑꯗꯨꯅ ꯍꯟꯗꯛꯀꯤ ꯁꯥꯟꯅꯗꯧꯔꯤꯕ ꯗ꯭ꯔꯃꯥ ꯑꯁꯤꯗꯤ ꯃꯈꯣꯏꯒꯤ ꯁ꯭ꯀꯨꯜꯗ ꯇꯝꯕ 에디 ꯖꯤꯃꯔꯍꯣꯐꯅ ꯏꯈꯤꯕꯅꯤ ꯑꯗꯨꯒ ꯃ꯭ꯌꯨꯖꯤꯛ ꯑꯃꯁꯨꯡ ꯃꯍꯥꯛꯀꯤ ꯋꯥꯔꯗꯁꯤꯡ ꯑꯗꯨꯗꯤ ꯖꯦꯃꯤ ꯁꯨꯂꯤꯚꯟꯒꯤꯅꯤ ꯍꯥꯏꯗꯨꯅ ꯍꯥꯏꯔꯛꯈꯤ ꯃꯐꯝ ꯑꯗꯨꯗ ꯂꯦꯟꯗꯟ ꯑꯗꯨ ꯃꯈꯣꯡ ꯁꯦꯛꯇꯨꯅ ꯂꯥꯛꯂꯝꯃꯤ ꯑꯗꯨꯒ ꯅꯪꯁꯦ ꯌꯥꯝ ꯊꯦꯡꯂꯦ ꯍꯥꯏꯗꯨꯅ ꯃꯈꯣꯏ ꯏꯟꯁꯇ꯭ꯔꯛꯇꯔ ꯑꯗꯨꯅ ꯃꯉꯣꯟꯗ ꯍꯥꯏꯔꯝꯃꯤ ꯏꯟꯁꯇ꯭ꯔꯛꯇꯔ ꯑꯗꯨꯅ ꯃꯈꯣꯏꯒꯤ ꯔꯣꯜꯁꯤꯡ ꯑꯗꯨ ꯇꯥꯛꯂꯝꯃꯤ ꯖꯦꯃꯤꯅ ꯀ꯭ꯂꯕ ꯁꯤꯡꯒꯔ ꯑꯦꯂꯤꯁꯤꯌꯥ ꯑꯣꯏꯒꯅꯤ ꯑꯗꯨꯒ ꯁꯦꯂꯤꯅ ꯀꯦꯔꯣꯂꯥꯏꯟ ꯑꯣꯏꯅ ꯄ꯭ꯂꯦ ꯇꯧꯒꯅꯤ ꯂꯦꯟꯗꯟꯅ ꯄ꯭ꯂꯦ ꯑꯁꯤꯒꯤ ꯃꯦꯟ ꯀꯦꯔꯦꯛꯇꯔ ꯑꯣꯏꯕ ꯇꯣꯃꯤ ꯊꯣꯔꯇꯟꯒꯤ ꯔꯣꯜ ꯂꯧꯒꯅꯤ ꯍꯥꯏꯗꯨꯅ ꯍꯥꯏꯔꯛꯈꯤ ꯋꯥꯍꯩ ꯑꯗꯨ ꯇꯥꯕ ꯃꯇꯝꯗ ꯂꯦꯟꯗꯟꯗꯤ ꯈꯪꯄ꯭ꯔꯦꯛ ꯈꯪꯂꯝꯃꯤ ꯂꯦꯟꯗꯟꯅꯗꯤ ꯑꯩ ꯗ꯭ꯔꯃꯥ ꯁꯥꯟꯅꯕ ꯍꯩꯇꯦ ꯍꯥꯏꯗꯨꯅ ꯍꯥꯏꯔꯝꯃꯤ ꯑꯗꯨꯕꯨ ꯎꯄꯥꯏ ꯂꯩꯇ ꯃꯍꯥꯛ ꯗ꯭ꯔꯃꯥ ꯑꯗꯨꯒꯤ ꯄ꯭ꯔꯦꯛꯇꯤꯁ ꯍꯧꯔꯛꯈꯤ ꯄ꯭ꯂꯦ ꯑꯁꯤꯗ ꯇꯧꯔꯤꯕ ꯑꯁꯤ ꯀꯦꯔꯣꯂꯥꯏꯟꯅ ꯇꯣꯃꯤꯕꯨ ꯅꯨꯡꯁꯤꯖꯕꯅꯤ ꯑꯗꯨꯕꯨ ꯇꯣꯃꯤꯅ ꯑꯇꯣꯞꯄ ꯅꯨꯄꯤ ꯑꯃꯕꯨ ꯅꯨꯡꯁꯤꯖꯕꯅꯤ ꯃꯁꯤꯒꯤ ꯃꯇꯥꯡꯗꯅꯤ ꯃꯈꯣꯏꯅ ꯄ꯭ꯔꯦꯛꯇꯤꯁ ꯇꯧꯗꯨꯅ ꯂꯩꯖꯔꯝꯃꯤꯕꯁꯤ ꯀꯦꯔꯣꯂꯥꯏꯟ ꯍꯥꯏꯔꯤꯕ ꯁꯦꯂꯤꯅ ꯍꯥꯏꯔꯛꯈꯤ ꯑꯩꯅ ꯅꯪꯒꯤ ꯅꯃꯤꯡꯗꯅꯤ ꯊꯛꯆꯔꯤꯕ ꯆꯥꯖꯔꯤꯕ ꯃꯌꯥꯝꯁꯤꯡ ꯑꯁꯤ ꯋꯥꯍꯩ ꯑꯗꯨ ꯇꯥꯕ ꯃꯇꯝꯗ ꯇꯣꯃꯤ ꯁꯥꯖꯔꯤꯕ ꯂꯦꯟꯗꯟꯅꯗꯤ ꯐꯥꯒꯤ ꯐꯅꯥꯏ ꯃꯥꯛꯇꯨꯅ ꯅꯣꯛꯊꯣꯛꯂꯛꯂꯝꯃꯤ ꯂꯦꯟꯗꯟ ꯀꯥꯔꯇꯔꯒꯤ ꯃꯑꯣꯡ ꯑꯗꯨ ꯎꯕ ꯃꯇꯝꯗ ꯃꯈꯣꯏꯒꯤ ꯏꯟꯁꯇ꯭ꯔꯛꯇꯔ ꯑꯗꯨꯅ ꯅꯪꯅ ꯇꯧꯔꯤꯕ ꯑꯁꯦ ꯍꯩꯖꯅꯗꯕ ꯁꯥꯔꯤꯕ꯭ꯔꯥ ꯍꯥꯏꯗꯨꯅ ꯍꯪꯂꯝꯃꯤ ꯅꯠꯇꯦ ꯃꯊꯟꯇ ꯇꯧꯖꯔꯛꯏꯅꯤ ꯍꯥꯏꯗꯨꯅ ꯂꯦꯟꯗꯟꯅ ꯐꯥꯒꯤ ꯇꯥꯊꯣꯔꯛꯈꯤ ꯂꯦꯟꯗꯟꯅ ꯊꯣꯛꯂꯛꯄ ꯃꯇꯝꯗꯗꯤ ꯃꯍꯥꯛꯀꯤ ꯃꯃꯥꯟꯅꯕ ꯏꯔꯤꯛ ꯑꯗꯨ ꯂꯩꯔꯝꯗꯗꯨꯅ ꯃꯍꯥꯛꯀꯤ ꯃꯃꯥꯟꯅꯕ ꯏꯔꯤꯛ ꯑꯗꯨ ꯉꯥꯏꯗꯨꯅ ꯂꯩꯖꯔꯝꯃꯤ ꯇꯟꯖꯥ ꯑꯗꯨꯗ ꯖꯦꯃꯤꯅ ꯂꯦꯟꯗꯟꯒꯤ ꯃꯅꯥꯛꯇ ꯆꯪꯁꯤꯜꯂꯗꯨꯅ ꯅꯪ ꯇ꯭ꯔꯥꯏ ꯇꯧꯕꯗ ꯁꯤꯔꯗ꯭ꯔꯥ ꯍꯥꯏꯗꯨꯅ ꯍꯥꯏꯔꯝꯃꯤ ꯂꯦꯟꯗꯟꯅ ꯑꯃꯨꯛ ꯀꯔꯦꯝꯅꯗꯨꯅ ꯑꯩ ꯌꯥꯝ ꯅꯍꯥ ꯑꯣꯏꯅ ꯁꯤꯈꯤꯔꯣꯏ ꯍꯥꯏꯗꯨꯅ ꯈꯨꯝꯂꯛꯈꯤ ꯅꯪꯅ ꯂꯥꯏꯔꯤꯛ ꯇꯝꯕ ꯄꯥꯝꯗ꯭ꯔꯁꯨ ꯒ꯭ꯔꯦꯖꯨꯋꯦꯠ ꯑꯣꯏꯕ ꯄꯥꯝꯗ꯭ꯔꯒꯁꯨ ꯅꯪꯅ ꯁ꯭ꯀꯨꯜꯗ ꯂꯥꯛꯄ ꯄꯥꯝꯂꯤꯕꯁꯦ ꯃꯐꯝ ꯑꯁꯤ ꯅꯪꯁꯦ ꯃꯃꯤꯡ ꯌꯥꯝ ꯆꯠꯄꯒꯤ ꯅꯠꯇ꯭ꯔꯥ ꯑꯗꯨꯒ ꯁꯤꯗꯩꯗ ꯃꯃꯤꯡ ꯆꯠꯂꯤꯕꯁꯦ ꯑꯃꯨꯛ ꯍꯟꯅ ꯆꯠꯄ ꯐꯪꯂꯔꯣꯏꯅ ꯅꯪ ꯍꯦꯟꯗꯣꯛꯅꯤꯡꯗꯕ ꯃꯥꯜꯂꯤ ꯂꯦꯟꯗꯟꯅꯗꯤ ꯌꯥꯝꯅ ꯈꯪꯈꯤꯕꯩ ꯋꯥꯔꯥ ꯍꯥꯏꯗꯨꯅ ꯍꯪꯂꯝꯃꯤ ꯅꯪꯅ ꯇꯧꯔꯤꯗꯨꯅꯗꯤ ꯃꯁꯥꯅ ꯇꯥꯛꯆ ꯇꯥꯕ ꯍꯥꯏꯗꯨꯅ ꯖꯦꯃꯤꯅ ꯈꯨꯝꯂꯝꯃꯤ ꯂꯦꯟꯗꯟꯅ ꯃꯍꯥꯛꯀꯤ ꯃꯃꯥꯟꯅꯕ ꯑꯗꯨ ꯂꯥꯛꯃꯟꯗꯕꯗꯒꯤ ꯅꯪꯗꯤ ꯈ꯭ꯔꯤꯁꯇꯥꯟ ꯑꯣꯏꯕꯅꯤꯅ ꯃꯌꯥꯝꯒꯤ ꯃꯇꯦꯡ ꯄꯥꯡꯂꯝꯒꯅꯤꯅꯦ ꯑꯩꯒꯤꯁꯨ ꯃꯇꯦꯡ ꯑꯃꯇ ꯄꯥꯡꯕꯤꯌꯨ ꯑꯩꯕꯨ ꯊꯤꯟꯕꯤꯔꯝꯃꯨ ꯍꯥꯏꯗꯨꯅ ꯍꯥꯏꯔꯛꯈꯤ ꯖꯦꯃꯤꯁꯨ ꯍꯣꯏ ꯇꯣꯡꯉꯨ ꯍꯥꯏꯗꯨꯅ ꯇꯣꯡꯍꯜꯂꯝꯃꯤ ꯑꯗꯨꯒ ꯃꯍꯥꯛꯄꯨ ꯁꯤꯠ ꯕꯦꯜ ꯐꯥꯅꯕꯒꯤꯗꯃꯛꯇ ꯍꯥꯏꯔꯝꯃꯤ ꯂꯦꯟꯗꯟꯅ ꯌꯥꯝꯅ ꯍꯩꯅꯗꯕ ꯃꯑꯣꯡꯗ ꯁꯤꯠ ꯕꯦꯜ ꯑꯗꯨ ꯐꯥꯖꯤꯜꯂꯝꯃꯤ ꯖꯦꯃꯤꯅ ꯒꯥꯔꯤ ꯑꯗꯨꯗ ꯌꯥꯝꯅ ꯏꯪꯅꯕ ꯏꯁꯩ ꯑꯃ ꯊꯥꯔꯝꯃꯤ ꯃꯗꯨꯗꯒꯤꯗꯤ ꯂꯦꯟꯗꯟꯅ ꯃꯍꯥꯛꯅ ꯔꯣꯛ ꯏꯁꯩ ꯑꯃ ꯊꯥꯔꯛꯈꯤ ꯃꯈꯣꯏ ꯑꯅꯤ ꯏꯁꯩꯒꯤ ꯆꯦꯅꯦꯜ ꯃꯨꯟꯅꯔꯝꯃꯤ ꯃꯇꯧ ꯑꯗꯨꯗꯒꯤꯗꯤ ꯖꯦꯃꯤꯅ 92 ꯍꯥꯏꯗꯨꯅ ꯍꯥꯏꯔꯛꯈꯤ ꯃꯗꯨꯗꯒꯤꯗꯤ ꯂꯦꯟꯗꯟꯅ ꯀꯔꯤꯅꯣ 92 ꯍꯥꯏꯁꯦ ꯍꯥꯏꯗꯨꯅ ꯍꯥꯏꯕ ꯃꯇꯝꯗ 92 ꯍꯥꯏꯕꯁꯦ ꯑꯩꯅ ꯇꯤꯟꯅꯅꯤꯡꯗ ꯇꯤꯟꯅꯈꯤꯕ ꯃꯔꯨꯞ ꯑꯗꯨꯅꯤ ꯑꯩꯅ ꯇꯧꯒꯗꯕꯒꯤ ꯊꯕꯛ ꯃꯌꯥꯝ ꯑꯃ ꯂꯩ ꯃꯗꯨꯒꯤ ꯂꯤꯁ ꯑꯃꯁꯨ ꯁꯦꯝꯗꯨꯅ ꯂꯩꯔꯤꯕꯅꯤ ꯋꯥꯍꯩ ꯑꯗꯨ ꯍꯥꯏꯕ ꯃꯇꯝꯗ ꯂꯦꯟꯗꯟ ꯑꯃꯨꯛ ꯀꯔꯦꯝꯅꯗꯨꯅ ꯍꯥꯏꯔꯛꯈꯤ ꯅꯪꯒꯤ ꯄꯔꯁꯣꯅꯦꯂꯤꯇꯤꯗꯨ ꯆꯦꯟꯖ ꯇꯧꯕꯒꯤꯗꯤ ꯌꯥꯎꯗꯕ꯭ꯔꯥ ꯖꯦꯃꯤꯅ ꯍꯥꯏꯔꯛꯈꯤ ꯁꯥꯟꯇꯤꯒꯤ ꯄ꯭ꯔꯥꯏꯖ ꯐꯪꯕ ꯑꯃꯁꯨꯡ ꯃꯦꯗꯤꯀꯦꯜ ꯗꯤꯁꯀꯚꯔꯤ ꯐꯪꯕ ꯑꯃꯨꯛꯇꯗ ꯃꯐꯝ ꯑꯅꯤꯗ ꯂꯩꯕ ꯑꯃꯁꯨꯡ ꯇꯦꯇꯨ ꯑꯃ ꯍꯛꯄꯁꯤꯅꯤ ꯂꯦꯟꯗꯟ ꯍꯥꯏꯔꯛꯈꯤ ꯅꯝꯕꯔ 1ꯗꯗꯤ ꯀꯔꯤꯅꯣ ꯍꯥꯏꯗꯨꯅ ꯍꯥꯏꯔꯛꯈꯤ ꯃꯗꯨꯗ ꯖꯦꯃꯤꯅ ꯍꯥꯏꯔꯛꯈꯤ ꯃꯗꯨ ꯍꯥꯏꯇꯥꯔꯒꯗꯤ ꯑꯩ ꯅꯪꯕꯨ ꯍꯥꯠꯇꯕ ꯌꯥꯔꯣꯏ ꯍꯥꯏꯗꯨꯅꯁꯨ ꯍꯥꯏꯔꯛꯈꯤ ꯖꯦꯃꯤꯒꯤ ꯋꯥꯍꯩ ꯑꯗꯨ ꯇꯥꯖꯕ ꯃꯇꯝꯗ ꯃꯊꯟꯇ ꯂꯦꯟꯗꯟ ꯑꯗꯨ ꯅꯣꯛꯆꯔꯝꯃꯤ ꯑꯁꯨꯝ ꯂꯥꯛꯄ ꯃꯇꯝꯗ ꯂꯦꯟꯗꯟꯅ ꯃꯍꯥꯛꯀꯤ ꯃꯔꯨꯞꯁꯤꯡ ꯑꯗꯨ ꯎꯕ ꯃꯇꯝꯗ ꯖꯦꯃꯤꯒ ꯆꯠꯃꯤꯟꯅꯕ ꯑꯗꯨ ꯏꯀꯥꯏꯔꯗꯨꯅ ꯃꯍꯥꯛꯅ ꯒꯥꯔꯤꯗꯨꯗ ꯄꯥꯛꯊꯔꯝꯃꯤ ꯏꯔꯤꯛ ꯑꯃꯁꯨꯡ ꯂꯦꯟꯗꯟ ꯑꯗꯨ ꯗ꯭ꯔꯃꯥ ꯑꯗꯨꯒꯤ ꯄ꯭ꯔꯦꯛꯇꯤꯁ ꯇꯧꯗꯨꯅ ꯂꯩꯃꯤꯟꯅꯔꯝꯃꯤ ꯏꯔꯤꯛꯅꯗꯤ ꯂꯦꯟꯗꯟꯅ ꯇꯧꯖꯔꯤꯕ ꯊꯕꯛ ꯑꯗꯨ ꯐꯥꯒꯤ ꯐꯅꯥꯏꯒꯤ ꯇꯥꯏꯞꯇ ꯈꯟꯇꯣꯛꯇꯨꯅ ꯐꯥꯒꯤ ꯇꯧꯊꯣꯛꯂꯝꯃꯤ ꯂꯦꯟꯗꯟꯅꯗꯤ ꯑꯩ ꯍꯞꯇꯥ 3 ꯈꯛꯇ ꯉꯥꯏꯔꯦ ꯃꯁꯤ ꯃꯌꯥꯝꯁꯤ ꯆꯤꯐꯥ ꯄꯨꯗꯣꯏꯅꯤ ꯍꯥꯏꯗꯨꯅ ꯍꯥꯏꯔꯛꯈꯤ ꯃꯁꯤꯗ ꯏꯔꯤꯕ ꯋꯥꯔꯤ ꯃꯌꯥꯝꯁꯤꯕꯨ ꯄꯥꯕꯗ ꯐꯔꯛ ꯇꯥꯗ꯭ꯔꯅꯤ ꯍꯥꯏꯗꯨꯅ ꯏꯔꯤꯛꯅ ꯍꯥꯏꯔꯛꯈꯤ ꯃꯗꯨꯗ ꯃꯁꯤ ꯑꯩꯅ ꯏꯕ ꯅꯠꯇꯦ ꯍꯥꯏꯗꯨꯅ ꯂꯦꯟꯗꯟꯅ ꯍꯥꯏꯔꯛꯈꯤ ꯐꯔꯦꯅꯦ ꯑꯗꯨ ꯅꯪꯅ ꯁꯤ ꯐꯥꯔꯦ ꯍꯥꯏꯗꯨꯅꯁꯨ ꯅꯪꯒ ꯄꯥꯗꯣꯔꯤꯕ ꯄꯥꯔꯠꯅꯔ ꯑꯗꯨꯅ ꯁꯦꯔꯥꯟ ꯇꯨꯔꯥꯟ ꯇꯧꯔꯛꯂꯗꯤ ꯅꯪ ꯄꯨꯡꯆꯣꯞ ꯆꯣꯞꯄꯣꯏꯗ꯭ꯔꯥ ꯍꯥꯏꯗꯨꯅ ꯍꯥꯏꯔꯝꯃꯤ ꯂꯦꯟꯗꯟꯅ ꯑꯩ ꯎꯄꯥꯏ ꯂꯩꯇꯗꯣꯏꯅꯤ ꯍꯥꯏꯗꯨꯅ ꯃꯍꯥꯛꯀꯤ ꯏꯔꯤꯛ ꯑꯗꯨꯗ ꯍꯥꯏꯔꯝꯃꯤ ꯑꯗꯨꯒ ꯃꯇꯦꯡ ꯄꯥꯡꯅꯕꯒꯤꯗꯃꯛꯇꯁꯨ ꯍꯥꯏꯔꯝꯃꯤ ꯏꯔꯤꯛꯅ ꯌꯥꯝꯅ ꯁꯤꯔꯤꯌꯁ ꯑꯣꯏꯅ ꯍꯥꯏꯔꯛꯈꯤ ꯅꯪꯅꯅꯦ ꯑꯩꯁꯦ ꯅꯪꯒꯤꯗꯃꯛꯇ ꯂꯦꯞꯂꯤ ꯍꯥꯏꯕꯁꯤ ꯅꯪ ꯈꯪꯒꯗꯕꯅꯤ ꯑꯗꯨꯒ ꯅꯨꯃꯤꯠ ꯑꯗꯨꯗ ꯃꯐꯝ ꯑꯗꯨꯗ ꯑꯩꯅ ꯈꯥꯃꯦꯟ ꯑꯁꯤꯟꯕ ꯑꯄꯨꯝꯕ ꯀꯌꯥ ꯄꯥꯏꯗꯨꯅ ꯅꯪꯕꯨ ꯉꯥꯏꯗꯨꯅ ꯂꯩꯔꯝꯗꯣꯏꯕꯅꯤ ꯍꯥꯏꯗꯨꯅ ꯐꯥꯒꯤ ꯑꯃꯨꯛ ꯇꯥꯊꯣꯔꯛꯈꯤ ꯇꯟꯖꯥ ꯑꯗꯨꯗ ꯂꯦꯟꯗꯟꯒꯤ ꯃꯃꯥ ꯂꯥꯛꯇꯨꯅ ꯂꯩꯔꯛꯂꯤꯕ ꯄꯣꯠꯆꯩꯁꯤꯡ ꯑꯁꯤ ꯊꯥꯡꯖꯤꯟꯃꯤꯟꯅꯁꯤ ꯍꯥꯏꯗꯨꯅ ꯃꯈꯣꯏꯕꯨ ꯀꯧꯔꯝꯃꯤ ꯂꯦꯟꯗꯟꯅ ꯖꯦꯃꯤꯒꯤ ꯃꯅꯥꯛꯇ ꯂꯥꯛꯇꯨꯅ ꯃꯍꯥꯛꯄꯨ ꯀꯧꯖꯔꯝꯃꯤ ꯃꯍꯥꯛꯅ ꯀꯧꯕ ꯃꯇꯧ ꯑꯗꯨ ꯎꯕ ꯃꯇꯝꯗ ꯖꯦꯃꯤꯅ ꯌꯥꯝ ꯊꯥꯖꯗꯅ ꯅꯪꯅ ꯄꯥꯝꯃꯤꯁꯤ ꯀꯔꯤꯅꯣ ꯍꯥꯏꯗꯨꯅ ꯖꯦꯃꯤꯅ ꯀꯔꯦꯝꯅꯅ ꯅꯣꯛꯇꯨꯅ ꯍꯥꯏꯔꯛꯈꯤ ꯖꯦꯃꯤꯅ ꯍꯥꯏꯔꯛꯈꯤ ꯑꯁꯨꯛ ꯀꯨꯏꯔꯕ ꯃꯇꯝꯁꯦ ꯅꯪꯅ ꯑꯩꯒꯤ ꯅꯥꯛꯇ ꯂꯥꯛꯇꯨꯅ ꯍꯜꯂꯣꯒ ꯍꯥꯏꯕꯁꯦ ꯑꯃꯨꯛꯇꯐꯥꯎ ꯍꯥꯏꯗ꯭ꯔꯤꯕꯅꯤ ꯂꯦꯟꯗꯟꯅ ꯍꯥꯏꯔꯛꯈꯤ ꯗ꯭ꯔꯃꯥꯒꯤꯗꯃꯛꯇ ꯑꯩꯅ ꯅꯪꯒꯤ ꯃꯇꯦꯡ ꯄꯥꯝꯃꯤ ꯃꯗꯨꯗ ꯖꯦꯃꯤꯅ ꯀꯔꯦꯝꯅꯗꯨꯅ ꯍꯥꯏꯔꯛꯈꯤ ꯂꯦꯟꯗꯟ ꯀꯥꯔꯇꯔ ꯑꯁꯦ ꯑꯩꯉꯣꯟꯗꯒꯤ ꯃꯇꯦꯡ ꯄꯥꯝꯂꯦꯅ ꯍꯥꯏꯔꯤꯕꯅꯤꯅꯦ ꯖꯦꯃꯤꯅ ꯉꯝꯂꯣꯏ ꯍꯥꯏꯗꯨꯅ ꯃꯍꯥꯛ ꯃꯐꯝ ꯑꯗꯨꯗꯒꯤ ꯊꯣꯛꯈꯤ ꯃꯗꯨꯗ ꯂꯦꯟꯗꯟꯅ ꯑꯃꯨꯛ ꯃꯍꯥꯛꯄꯨ ꯀꯣꯏꯇꯥꯟ ꯇꯥꯟꯅꯔꯛꯈꯤ ꯖꯦꯃꯤꯅ ꯍꯥꯏꯔꯛꯈꯤ ꯅꯪꯅ ꯀꯅꯥꯒꯨꯝꯕ ꯑꯃꯇꯗ ꯃꯇꯦꯡꯁꯨ ꯅꯤꯈꯤꯕ ꯂꯩꯇꯦ ꯅꯪꯒꯤ ꯈꯨꯍꯥꯏꯗꯨꯗꯤ ꯃꯇꯦꯡ ꯄꯥꯡꯕꯤꯌꯨ ꯍꯥꯏꯕꯒꯤ ꯈꯨꯍꯥꯏ ꯅꯠꯇꯦ ꯅꯪꯅ ꯄꯥꯡꯉꯨ ꯍꯥꯏꯕ ꯃꯇꯦꯡ ꯑꯗꯨꯗꯤ ꯃꯌꯥꯝꯒꯤ ꯀꯥꯟꯅꯅꯕꯁꯨ ꯑꯣꯏꯒꯗꯕꯅꯤ ꯍꯥꯏꯗꯨꯅ ꯍꯥꯏꯔꯛꯈꯤ ꯃꯗꯨꯗ ꯂꯦꯟꯗꯟꯅ ꯍꯥꯏꯔꯛꯈꯤ 에디 ꯖꯤꯃꯔꯍꯣꯐꯇꯣ ꯃꯍꯥꯛꯀꯤ ꯋꯥꯔꯤꯗꯣ ꯐꯖꯍꯟꯕ ꯗꯔꯀꯥꯔ ꯑꯣꯏ ꯃꯔꯝ ꯑꯗꯨꯅ ꯅꯪꯅ ꯑꯩꯉꯣꯟꯗ ꯃꯇꯦꯡ ꯄꯥꯡꯕꯤꯌꯨ ꯍꯥꯏꯗꯨꯅ ꯂꯦꯟꯗꯟꯅ ꯖꯦꯃꯤꯗ ꯍꯥꯏꯔꯝꯃꯤ ꯃꯗꯨꯒꯤꯗꯤ ꯖꯦꯃꯤꯅ ꯍꯥꯏꯔꯛꯈꯤ ꯅꯪ ꯀꯔꯤꯒꯨꯝꯕ ꯑꯃꯗꯤ ꯑꯩꯉꯣꯟꯗ ꯋꯥꯁꯛꯄ ꯗꯔꯀꯥꯔ ꯑꯣꯏ ꯀꯔꯤꯅꯣ ꯍꯥꯏꯗꯨꯅ ꯂꯦꯟꯗꯟꯅ ꯍꯪꯉꯛꯈꯤ ꯃꯗꯨꯗꯒꯤꯗꯤ ꯖꯦꯃꯤꯅ ꯍꯥꯏꯔꯛꯈꯤ ꯑꯩꯈꯣꯏꯅꯤ ꯂꯩꯃꯤꯟꯅꯕ ꯃꯇꯝꯗ ꯅꯪꯅ ꯑꯩꯕꯨ ꯅꯨꯡꯁꯤꯔꯣꯏ ꯍꯥꯏꯗꯨꯅ ꯍꯥꯟꯅ ꯋꯥꯁꯛꯂꯝꯃꯨ
와이르다 마탐다 랜던디 야암나 농닝라미 두가 난고모 누피도 까다보이 누시드노 하이드나 칸자라미 와이 하이드나 마우스 야토키 아루 에르게데 파레 하이드나 제미에도 와레 누틴 텔라지 하이드나 모파무드리 잣키 제미는 마하기 마파 처스키 파더라 두다 랜던두 드라마 프리스토 보이다모다 마코기 메임들 라크네 하이드나 마찬 피드나 마파들 하라미 마드라 마찬 피드나 마파든 하리 랜던 카트라시 마팜시라 라크트리브라 마스 야노 사티바 미니 타와 사다바 미니 두가 미부 야나 불리도 미임스니 마찬 피드나디 마하세 파더로 에베니나 카라중가 피바탐 따레 하이드나 마찬 피드나 마파들 하라미 마찬 피드나 하라키 아이가 내가 카나그리트디 아이가 본시세 이나 카람네 힌가니 하베세 아이가 빰보이자가니 하베도 마드로 마파들 하라키 너무이 타제니 히파네 베마 아두부 누파 아두부니 네 타제방음 드베세 단자두다 내는 카트라스 마코기 용기 통하도 틀레리 랜던부 제미네 워르드나 마하나 마하키 스크립트두디 마하키 카들레 가등아나 모이럭 터르코기 하드나 마하키 카르증놈이 랜던은 제미기 모임들레바 마코기 포도싱 텔리바 두부 잉제라미 에두가 마코기 임들레바 지수 크리스티 모티에두수 잉는 레제라미 랜던의 온트로포 마탐다 제미기 마파도 랩트라 레바두 랜던은 태나나미 제미기 마파는 랜던다 플레이두는 나는 리드롬 펑저버세 야노 타가니가니 하이두나 하라미 랜던 하레 마폼시다 이부 락보게 야바 비두나 제미가 이가 란싱도 프랙티스 오미나보게 야바 비비베다 못다 타가짜리 마들 마파두나 하레 아이나데 야바 비기브라이티 제미기 마파나 랜던다 카란투는 똑타나 비다 못다 하라미 아두가 차톡로에 이 마폼시다 레이두나 세나두니 하두나 랜던다 하라미 단자두다 제미 톨록라미 아슴토 두나 마코에니 드라마기 란싱도 프랙티스 토라미 농알라포 마탐다 랜던다 마하키 스쿨다 라포 마탐다 마하키 마마나바디나 낭디 오데바 쿠이레 나 아이고나 그리 농아이다바 레게 이게 버퍼로 드사이두나 항라미 랜던에서 그슈 토독바 레이티다 하이두나 kum자라미 누미당다 랜던은 가리 숨 토우두나 라포 마탐다 제미나 세미트리메르 짱키바도 오라미 모토오두 우보 마탐다 랜던 제미기 마통에 나라키 랜던은 제미나 하레 낭 모폼 마시다 까다오리빠노 마두라 제미나 모하라키 마두기 꼬션나도 아이나 나오나 항바야이나 랜던은 노페 떨어도나 하라키 그리고 낭보 누미당 쿠딩기 세미트리다 꼬셔서프라네 오랜만에 하이두나 제미 마폼을 들이잡기 마두라 랜던은 제미 보고 단단하라미 그다들은 절리도 보 하이두나 랜던은 한잔 항라미 마두라기디 제미는 랜던기 모마일도 스라이 갑슬라두나 이나로 어두가 영물로 하이두나 하라미 랜던 수모 공시행나 생나 제미기 마통길라미 마하나 마폼을 들이 여본 마탐들이 제미나 텔레스코프만 방카투나 레이바 테나라미 제미는 하레 마시기 텔레스코프세 아이나 세이 따라니 토시보 마탐을 시험키바니 제미는 랜던다 텔레스코프도 예나 비다무타 하라미 랜던의 텔레스코프들을 예보 마탐다 마하나 세턴 하이버 가라스 우버 펑라미 제미는 하르키 아이디 텔레스코프 하나 짜오범 사르두나 하이쿠타키 하이바 코메다도 옌게 떠보니 마두기 코메다도 바산테기 마탐다 라칼레 하이 아두부 까람까다 라칼레 하이바시 파자나 강봉감데 랜던나 하레 아두니네 프라키티 하이바세 랜던나 하레 파레파레 아이즈나지 까람마 와카이 미노스 강봉감에 랜던나 칸자바디 제미시 라이트 좁사바누 피니 하이두나 칸자바니 마두다기디 제미는 하르키 미게 다져버려 있나보니 낭이 다져범 떨리다브라 랜던 하레 모폼 시다 아와바 그야레 마두라기 제미니 하라키 아와바 레드나 부누가이바 레게라 랜던 하레이 나는 하이도 짜나바 야바 와테 와리바 강고다 하라가 용농 와도 농알라포 마탐다 랜던 아무승 마하키 마룹싱나 콜레세두르 레이바 아찻 옹 떠리바 누피싱구 랑나두르 레라미 마코이 시 스쿨레시다 야나 포폴로 오이바 락더니 제미니 랜던기 마나타 정칠라두나 오렌디 스쿨로라가 테너리시코 하이두나 하라미 랜던나디 제미 아무승 마하카티나바 시 마하키 마룹싱기 마망다 이카이 자라미 마라마두나 마하나 랜던나 제미다 낭이나 망나바 칼루라누 하이두나 하라미 제미기 마토 오드라 마하키 마룹싱나 망고나 녹신 비라미 마하키 마룹싱나 제미다 낭기 저시두디카 레기 하이두나 항아미 제미 마포마두르기 깔임타 하ям다비다 찻케라미 랜던 수 마하나 하이바 와하야두기나 못다 농아이 자람데 아두부 마하키 마룹싱기 마망들이 마하 카리숙한다 범모는 올라미 스쿨 마탐 로락포 마탐다디 랜던 제미기 메임다 락라미 제미 마하키 마파가 피아노 공두나 레람마니 나자두다 랜던나 마코기 도르벨라도 킹럭키 제미나 통 항독부 마탐다 랜던 노르마 마토도 우바 마탐다 마하나 통어도 랜던기 모마에도 아무 론슬라미 랜던나디 제미다 통 항나베다 무타 한진 하라미 우파렉트두나 제미 토라케도 가나나 밤리스 까리노 하이두나 랜던나 항라미 랜던나 낭 야나 사고 말리 제미나 하라키 나나 칼리바세 까리노 마두다 랜던나 하라키 아코이니 프랙티스 떠보다 엄청 떠오르시 마두라 제미나 모하라키 아두부 미나 강한다바디 밤미나 날 떠오르세 랜던 오파렉트두나 제미부 아코이니나 프랙티스 떠오미네 하베세 미고나 강한다비다 플레이는 미나두나 마야나 서프라이즈 떠오지나 떠오이 와카더니 마시 하이두나 마하나
जेमीबू थेमजरमी जेमीना हरकी नंगना हाइसनादी अखोइनिसे लोन तिनसे हारिब्रा मदुदा लेंदन हरकी मदुमंगने ने पामलिबा सिसु नंगना अगी वखनसे पाबा ngami मदुदा जेमीना हरकी अलु तादी नंगसु अगी वखन पाबा ngamnamba yaina मसी हामद्र महाक तुमि लेखि दुगा महाक माकी मयु मनुंग चंखि मसीदा हानिंगलिबा सि जेमीना लेंदन मु यामना साउखि दुगा वारि सानानिंगदबनि लेंदन हरकी नंगा अगे तिनबसे मयामदा खंगन बया तोरिने मदुदा जेमीना हरकी नंगसे मयामदगी देने खरा टॉप टॉपे हाइदुना खलुबनि अदुबो अगी वखलोन अदुदी लांदुना लेरमले मसी हामद्र जेमी थोंग थिंजंकी असावबने हेमन खिदुना लेंदन मफम अदुदा मचिन थीरमी लेंदन मचिन थीबदु ताबा मतमदा जेमीगी मपाल थोलखि लेंदन सु मफम अदुदी सॉरी हाइदुना दमक चटकेरमी लेंदन मयमदा हलक्लबा मतमदा मकोई स्कूल की जर्नल अदु फागलदुना मकोई सात्री मरमदा असम सम येंबा मतमदा महागना जेमीगी मरमदा येंगनमी जेमी हारिबा नुपी मचाची महागना महाकी आसादी अंगप थौदोबबु येंबा फंगजबा अदुनी नोंगालपा मतमददी लेंदन महागना कोचिंग तोरिबा अंगादुगी मनाक्ता लाक्तुना लाइक ताक्लमे अंगा अदुना हयु यामनबदगिदी लेंदन महाकु बास्केटबॉल की कोर्ट पुथोरक्तुना अइने नंगने अदुगा मसिगी बास्केट असना ट्रायंगल अमा सेमिबनी अदु तारे खर चंगजेलगा मु येंगु हादुना हलमी अदु तारगदी मसि करी ओरे हादुना हंगमु मतमदा मानव ट्रायंगल ने हादुना हरकी फरे अदु तादे आइसोसेलिस ट्रायंगल अमा सेमु हादुना लेंदन अंगा अदुदा मु हरमी लेंदन अंगा अदु साना साना लाइक ताकपदु जेमिने यंगजेरमी लेंदन सु ड्रामा के प्रैक्टिस अदु मथन तौजरमी स्कूल लाक्तर महा के को एक्टर सिंग अदुगा ड्रामा प्रैक्टिस दम तौमिनरमी स्कूल मखोय अनि थेंदबा मतमदा अमन अमबु कौनिंगबा तारगसु मखोय अनिमा कौनबा ngamnajramde लेंदन इसिंग चोंथकिबा ममानबा दुगी मनाक्ता लाक्लदुना आइबु ngapiyu हाइदुना हारमी नंगना मदु हाइबा लाक्लिबदो फारे हारबनिना हुजु वखन खरा नुंगारब्रा हाइदुना जोना मंगोन हारमी मदुना लेंदन हारकी आई वखन नुंगाइति जोना मु हारकी आइना नंगसे आइगी मरुप वनिंगलुबनी अदु वैना नंगा मरुप वनिंगलुरिबसि करिगिनो खंगदि हाइदुना हारमी लेंदन हारकी आइदि ममांगतक्ता मदुदगिदि चोंदि चोंथरुरबनी मदुना जोना हारकी सोक्तबरा सोक्ति सोकिदि अदुबु फजना नाखी जोना फई फई हाइदुना हारमी मदुदगिदि लेंदनना तारे फारे स्कूल थेंदरसी असुम तौदुना मखोयनि सुति नखिरमी स्कूल की प्ले अदु सानरमी प्ले सानबा मतमददा जोइबु तोमीना यू ग्लास अमा हैनबुइदमक्ता हारमी मदुदा जोइने हारकी नंगी दुगुंबा थोक थाक तो आइगोना तौदुना थेमिरानु अखोयनिसे पेरिस से हाइदुना हाइनकिबदाय आइना कोइबा चलिङै मतमदा मफम मसिदा आइगी बिजनेस अदु पुंगांग मांगबा तारे हाइदुना हारमी वाहाइदु ताबा मतमदा नुपी अदुना साउदुना इबानी काइनरसी हाइदुना मफम अदुदगी चटखिरमी तंजादुला जेमी अदु क्लब अदुगी अनौबा सिंगर ओइना हायर तौवे हाइदुना लाखिबनी मदुना नुपी अदुना ओनसलगा नंगना नौबो नुपी मसा इसै सकनी ने लाखबदो महाना नि योरंगोनिने एडवाइस अम पिगे मंगोनगी लाबला लेयो मार्क्स कानदबा मीनि हाइदुना साउदम फमदुना चटखिरमी प्ले मनुंग अदुदा जेमीना महांगना अमुता सेकिद्रबा ड्रेस अमा सेतुना लेंदनगी ममांगदा लेबलबा मतम अदुददी लेंदन अदु जेमीगी फजबना सुमतखिरमी महांगना ngangadaba masagi dialogue to pawa kawba horki tomi sariba लेंदन हारकी नंगी सक्तमसे आई मंगलांदा लाक्लबि नुपी दुगा मसक मानै मदुदा जेमिन हारकी नंगी मंगलांदा लाक्लिबा नुपी दुगी मरमदा करी करिनो खरा हारो लेंदन जेमिगी मसक अदु उबा मतमदा महाकी dialogue अदु लोइना काउखिरमी करी हाइदुनो फावो महाक तत तौतुना लेरमी लेंदन प्ले दुगी dialogue सारादुना नंगसे यान फजै हाइदुन हारकी मपादुनदी लेंदन ngangliba wasi kaino haba gyan tarami aduga लेंदन की एक्स गर्लफ्रेंड प्रिलिंदा नदी यामना सौजरमी तोमनरिबा इंगी इरांग अदु उबा मतमदा मसी ड्रामा मानसलक्तबनी असेंबनी हाइबा खंगबा ngamki लेंदन आइगी मंगलान अदु निसिंगबदा मतेंग पांगपियु हाइदुना हारमी मदुदगिदी जेमिना फजरबा इछै मसक्लमी ड्रामा अदुगी स्क्रिप्ट यावसु यावदना लेंदन जेमिदा किस तौरमी मतो अदु उबा मतमदा प्रिलिंदा दी यामना सावरमी अदुबु मयामनदी मदु ड्रामा की मनुंग चनबनी हाइदुना खलमी मतो अदु जब मतमदा ब्रिलिंदा ममितगी मपी ताबा खंगौदे तौरिबा मतो अदुदा जेमीगी मपाद सुंगक्तुना यंगजरमी ममा अदुना मचानुपागी ड्रामा अदु यामना फजै हाइदुना थागलमी ड्रामा इरिबा राइटर अदु लाक्तुना कर्टनना ड्रामा सिगी वारिसि सेमदोकपादो यामनाबु मौंग तारिने अदुगा नंगी एक्टिंग अदुसु यामना फजै मखोगी ड्रामा गी ओजा लाक्तुना लेंदनबु यामना थागलमी ड्रामा लोरकपा मतमददी लेंदनगी मिफम अदु जेमीबु कोइथि थितुना लेजरमी लेंदन की मपा लाक्तुना लेंदन नंगी ड्रामा से याना फजै हाइदुना हारमी अदुबु लेंदन दी नंग मफम से कदोब लाक्नेनो हाइदुना हंगलमी नखोगी नमाना हाइबेगी लापने हाइदुना मपा अदुना खुमलमी ड्रामा से लोरे मतुंदा करिगुमम चामिना से हाइदुना खनबनी
Madura Machana Paduna, kind of sunning dead of the Risaki. Mapaduna, I only time Sakino Hadra, Kanala, Jeremy Adubu Machana Paduna, none of them Bibani Hadra, Machana Padum of the Risaki. No one Pumatum the deal and then Jemmy Buti to the Maki Colis at Dulaklami. Malkoliski canteen at the Lapumatum da Mapumatuda, Belinda Musumaki Mamana be the Pundun enemy. Jemmy Lapumo do Mumatumda, Belinda Musumaki Mamana Bidna, Mamoni Yunu had Narami Duga, Mahase, a cocket in Indramal had in Suarami. London Jemmy Maltrak Pamba Matamda, Jemina, none I get in a Semina Kangipatari had in Harami. Madura Lendana, Jemisi Hosti Dramagi, Star Warrior Vanina, Naga Yapumina Bamatamda, Mina Nagija Simang had no Kankitra had no Halami. London among the Karina toward the Pokai Paripano had no Halami, Madura, Jemina, what else in Idibala could you say any Padripani had no Harami. What other like Yagi had na London Jemida Muda, Jam E had no Harami, Jam to Lupadura had no Halami. Some has about the Marki British list Ibagaguma, European list Ibagagum soon had no Harami. Jemida London Haraki, none of the summer sinkipatai. Madura Masiki licensing a pagani had no Ikibra. London Hangiba question to give up to Jemina Piramde, Madrugi Jemina Haraki, I am a former Sitane. Nanga for Medicine Corpa Pampagita Mutalapani, Aduka, Nanga Lunaduna Labase, I Pam Rahaduna Sukali. Nanga you walk alone say Hongan Rahaduna Kalibani. Madru Jemina Haki, Nagido Wating Altani. London did not Hazan Hajarami, Maduda, Jemina, Adu Draga di Praman Pio Hamdra Pumudre Tolaki, Jemi Bulent and the Quetan Tandarami Eduga Haraki. My Kongai Haduna comes a Eduga, Jeminare, Nangse, Marup Sakarino have a Katrakandi. Madrulin and Harry, I did Marupti Hen Babami. Nang Nasana Pams, the River Sikarino have to Kanga Brahadun Halami, Madrulin and the Moharaki, Nangsukang Pituti. Kanagumba Misagam and Nambu Pampas and Nanga Pams Sakarino. Jemin Edica the Wiki to know Hadun Halami, Madura, Lendan Haraki, Nang like him the Lotuna, Nangi Kanatraba, Telescope to Jatuna Duga, Nangi Fed to give a two in a sewer, Nanga Mayam se Rolli Panatra. The same Haravatam Nanga Ki Sakarikin Humbra, Nanga Grammy never say, Pam Bagishoit no Wikini. Why do Tama Matamda Jamie Wafum to give Mahaki Gary the Totons at Kerami? Erigamusung Lendan Mahaki Gary to Sam to Lerami, Madura Ericta, Nangsa Hanaga Manadre, Nang the Hana Rock saying Taramani Duga, Hanak Tarkli saying the Kamakangi Seno. Young Belindana, Nangamusung Jamie do, Kiss on the Kibi Mongado, Manakarikum Makarati Kanmani, a same man Kimni Trama Mandavani. Erigan Naki, Kadorganambo, Nang Nasagi the Mara was saying was in Katina Bagimatam Pauli Trova. Lendan Hare Esukanti, Ado, Damado Radilo Redana. Hazana Verindagi is a Kataka Bato Itanindi. Irukna Haraki, Masiki the Pies Nana, Nagipusi, a Pungu Hong of Nitugan Nangasana, Madu for Kangam the Tribune. Lendan Nola the Haraki, Madiwa the Zoo, Blindan Harakipara. Madu Irukna Haraki, Nati, Masiwas in Hivani. Numidagi Matamda, Lendan Jemigi Mentalakami Duga, Jemida, Nagida to keep up a porkly height on Harami. Keep it to Hatu to the Yambo Matamdi. Zarsiano mo ito na lerami. Lenda na mahaki marup singna Jamie ki zarsi ito na nung nabiba doon nung ay tapida matagib ano bang puto na lakpani. Gifa to piram doon na lenda na hayang iskola tenar siya doon pang irisat ki. Tanjado na Jamie ki mapado tulak ki ito ka Jamie dahil ay. Pagi bima. Makoy ka malupa masasi din eh. Nung sinaba matamda ahiyan bakara paamani. At doon mo koy na nakoy dagi karikong bakara asadaw doon na laybani. Masida haning liba si physical intimacy ki matangdani. Nang sukangli duni lohondrigi momangda seran turanto wayaroi. Wahid tawa matamda Jemina Haki farika droge upado jarsi ama katini man piramidi pase. Jemigi mapado haki nang shona thamliba niti niyom singase tuwaigano madru machana pidon haki iso manasu agi nungai pase pamjadana tawribani. Machana pidon karimta khalorno ai chak thongge haduna mafam duri changki. Somla khandana lendan na chak thongduna lerami to mama na isang semduna lerami. Mama don haki Narang numidang di napaga naga wari sanay habatay. Nang drama do second tara mo yung habra. Nandanari, hoy agi maga wari sanay dubu mga ngantaan sa kray. Mahakti sa tunod dalera bani ko ipon sidagi susay krabani. Madulo mamalahire, nana mabunga pipusuka tamu ka tawagay bungo. Landang yung mapasi mahaki nupi dubu tadok to na machano pato tadok to na atopan nupi mati to na reiki bani. Nung alapong matamda college da, landang yung mamalama singa to na habadi Eric amusung Belinda na drama to the Kakiba, Jamie photo do we do Lerame Marciam for the Hadan Tagat Narami. Belinda Jamie photo do Matam da Kalak Bahortuna, Mana Jamie photo do Photoshop Torduna, Yam 6 year when the PM might have Selame. Photo do Belindana, Colesado the Sen Batuna and Tualame. Jamie Coles la Pomatum da Belinda Tenderame to Belindana Yam la Pabas Haduna,
ꯃꯍꯥꯛꯀ ꯇꯤꯟꯅꯕꯒꯤ ꯃꯑꯣꯡꯗ ꯃꯍꯥꯛꯀ ꯀꯦꯟꯇꯤꯟꯗ ꯆꯪꯂꯛꯂꯝꯃꯤ ꯀꯦꯟꯇꯤꯟꯗ ꯆꯪꯂꯛꯄ ꯃꯇꯝꯗꯗꯤ ꯕ꯭ꯔꯤꯂꯤꯟꯗꯥꯅ ꯆꯥꯏꯗꯨꯅ ꯂꯩꯔꯤꯕ ꯐꯣꯇꯣ ꯑꯗꯨ ꯄꯥꯏꯈꯠꯂꯗꯨꯅ ꯁꯤꯕꯨ ꯅꯪꯅꯅꯤ ꯍꯥꯏꯗꯨꯅ ꯀꯔꯦꯝꯅꯗꯨꯅ ꯕ꯭ꯔꯤꯂꯤꯟꯗꯥꯗ ꯍꯥꯏꯔꯝꯃꯤ ꯐꯣꯇꯣ ꯑꯗꯨ ꯎꯔꯨꯕ ꯃꯇꯝꯗ ꯖꯦꯃꯤ ꯁꯥꯎꯅꯤꯡꯕꯅ ꯂꯣꯏꯔꯝꯃꯤ ꯑꯗꯨꯒ ꯏꯀꯥꯏꯁꯨ ꯏꯀꯥꯏꯖꯔꯝꯃꯤ ꯖꯦꯃꯤꯅ ꯀꯞꯇꯨꯅ ꯃꯃꯥꯏ ꯂꯩꯊꯣꯛꯇꯨꯅ ꯊꯣꯛꯂꯛꯄ ꯃꯇꯝꯗ ꯃꯍꯥꯛꯅ ꯂꯦꯟꯗꯟꯒ ꯊꯦꯡꯅꯔꯝꯃꯤ ꯑꯗꯨꯒ ꯂꯦꯟꯗꯟꯗ ꯃꯍꯥꯛꯅ ꯀꯞꯆꯔꯝꯃꯤ ꯃꯇꯧ ꯑꯗꯨ ꯎꯕ ꯃꯇꯝꯗ ꯂꯦꯟꯗꯟꯅ ꯅꯪ ꯀꯔꯤꯝꯇ ꯈꯜꯂꯨꯅꯨ ꯃꯁꯤ ꯅꯪꯒꯤ ꯅꯠꯇꯦ ꯑꯩꯒꯤ ꯃꯔꯝꯗꯒꯤ ꯇꯧꯕ ꯉꯥꯛꯇꯅꯤ ꯍꯥꯏꯗꯨꯅ ꯃꯍꯥꯛꯅ ꯗꯤꯟꯒꯤ ꯃꯅꯥꯛꯇ ꯆꯪꯂꯝꯃꯤ ꯑꯗꯨꯒ ꯗꯤꯟ ꯃꯕꯥꯅꯤ ꯐꯨꯅꯔꯝꯃꯤ ꯑꯗꯨꯒ ꯗꯤꯟꯕꯨ ꯃꯍꯥꯛꯅ ꯀꯤꯟꯅ ꯊꯤꯟꯇꯠꯂꯝꯃꯤ ꯗꯤꯟꯅꯗꯤ ꯅꯪꯒ ꯑꯩꯒ ꯉꯁꯤꯗꯒꯤ ꯇꯤꯟꯅꯗ꯭ꯔꯕꯅꯤ ꯍꯥꯏꯗꯨꯅ ꯂꯥꯛꯂꯝꯃꯤ ꯑꯗꯨꯒ ꯂꯦꯟꯗꯟꯅꯁꯨ ꯀꯔꯤꯁꯨ ꯀꯥꯏꯗꯦ ꯍꯥꯏꯗꯨꯅ ꯖꯦꯃꯤꯕꯨ ꯃꯐꯝ ꯑꯗꯨꯗꯒꯤ ꯄꯨꯊꯣꯛꯂꯛꯈꯤ ꯂꯦꯟꯗꯟꯅ ꯖꯦꯃꯤꯕꯨ ꯃꯄꯥꯟꯗ ꯊꯣꯛꯂꯛꯄ ꯃꯇꯝꯗ ꯊꯦꯝꯖꯔꯗꯨꯅ ꯃꯁꯤ ꯑꯩꯒꯤꯗꯃꯛꯇ ꯊꯣꯛꯈꯤꯕ ꯉꯥꯛꯇꯅꯤ ꯅꯪꯅ ꯑꯩꯕꯨ ꯉꯥꯛꯄꯤꯌꯨ ꯍꯥꯏꯗꯨꯅ ꯍꯥꯏꯔꯝꯃꯤ ꯅꯪꯕꯨ ꯌꯨꯝ ꯇꯥꯟꯅ ꯊꯤꯟꯒꯦ ꯍꯥꯏꯗꯨꯅ ꯂꯦꯟꯗꯟꯅ ꯃꯍꯥꯛꯄꯨ ꯌꯨꯝ ꯇꯥꯟꯅ ꯊꯤꯜꯂꯛꯂꯝꯃꯤ ꯌꯨꯝ ꯌꯧꯅ ꯊꯤꯜꯂꯛꯄ ꯃꯇꯝꯗ ꯀꯥꯔ ꯃꯅꯨꯡꯗ ꯂꯦꯟꯗꯟꯅ ꯅꯪ ꯀꯔꯤꯁꯨ ꯇꯧꯗꯕ꯭ꯔꯥ ꯍꯥꯏꯗꯨꯅ ꯍꯪꯂꯝꯃꯤ ꯃꯗꯨꯗ ꯖꯦꯃꯤꯅ ꯀꯩꯁꯨ ꯇꯧꯗ꯭ꯔꯦ ꯑꯗꯨꯒ ꯅꯪꯅ ꯃꯐꯝ ꯑꯗꯨꯗ ꯑꯩꯒꯤꯗꯃꯛꯇ ꯂꯦꯞꯄꯤꯈꯤꯕꯒꯤꯗꯃꯛꯇ ꯊꯥꯒꯠꯆꯔꯤ ꯍꯥꯏꯗꯨꯅ ꯍꯥꯏꯔꯝꯃꯤ ꯂꯦꯟꯗꯟꯅ ꯀꯔꯤꯁꯨ ꯀꯥꯏꯗꯦꯗ ꯍꯥꯏꯗꯨꯅ ꯍꯥꯏꯔꯛꯈꯤ ꯑꯗꯨꯒ ꯑꯩ ꯅꯉꯣꯟꯗ ꯀꯔꯤꯒꯨꯝꯕ ꯑꯃꯇ ꯍꯪꯕ ꯄꯥꯝꯃꯤ ꯖꯦꯃꯤꯅ ꯀꯔꯤ ꯂꯩꯔꯒꯦ ꯍꯥꯏꯗꯨꯅ ꯍꯥꯏꯔꯝꯃꯤ ꯃꯗꯨꯗ ꯂꯦꯟꯗꯟꯅ ꯍꯥꯏꯔꯛꯈꯤ ꯁꯦꯇꯔꯗꯦ ꯅꯥꯏꯠ ꯅꯨꯃꯤꯠ ꯑꯗꯣ ꯅꯪ ꯑꯩꯒ ꯗꯦꯠ ꯆꯠꯂꯨꯁꯤꯗꯅ ꯃꯗꯨꯗ ꯖꯦꯃꯤꯅ ꯌꯥꯗꯧ ꯃꯥꯟꯗꯦ ꯍꯥꯏꯗꯨꯅ ꯍꯥꯏꯔꯛꯈꯤ ꯂꯦꯟꯗꯟꯅꯗꯤ ꯊꯕꯛ ꯌꯥꯝ ꯆꯤꯟꯕ꯭ꯔꯥ ꯍꯥꯏꯗꯨꯅ ꯍꯪꯕ ꯃꯇꯝꯗ ꯑꯩꯁꯦ ꯑꯩꯈꯣꯏ ꯕꯕꯥꯅ ꯗꯦꯠ ꯆꯠꯄ ꯌꯥꯔꯣꯏ ꯍꯥꯏꯗꯨꯅ ꯍꯥꯏꯔꯛꯈꯤ ꯂꯦꯟꯗꯟꯅ ꯖꯦꯃꯤꯕꯨ ꯗꯦꯠꯇ ꯄꯨꯅꯕꯒꯤꯗꯃꯛꯇ ꯃꯍꯥꯛꯀꯤ ꯃꯄꯥꯗ ꯑꯌꯥꯕ ꯅꯤꯕ ꯑꯗꯨ ꯆꯔꯆꯇ ꯂꯥꯛꯂꯝꯃꯤ ꯆꯔꯆꯇ ꯂꯥꯛꯄ ꯃꯇꯝꯗ ꯂꯦꯟꯗꯟꯅ ꯃꯍꯥꯛꯀꯤ ꯃꯄꯥꯗ ꯗꯦꯠ ꯆꯠꯂꯨꯒꯦ ꯍꯥꯏꯗꯨꯅ ꯍꯥꯏꯕ ꯃꯇꯝꯗ ꯃꯄꯥꯗꯨꯅ ꯌꯥꯔꯝꯗꯦ ꯂꯦꯟꯗꯟꯅ ꯍꯥꯏꯔꯛꯈꯤ ꯃꯤ ꯑꯃꯅ ꯍꯔꯥꯎ ꯅꯨꯡꯉꯥꯏꯕ ꯃꯇꯝꯗ ꯑꯗꯣꯝꯅ ꯊꯤꯡꯕꯤꯔꯤꯕ ꯑꯁꯤ ꯀꯔꯤꯒꯤꯅꯣ ꯆꯔꯆꯁꯤꯗ ꯑꯗꯣꯝꯅ ꯃꯌꯥꯝꯗ ꯑꯐ ꯑꯐꯕ ꯄꯥꯎꯇꯥꯛ ꯀꯌꯥ ꯄꯤꯔꯤꯕꯅꯤ ꯑꯗꯨꯒ ꯑꯗꯣꯝꯅ ꯑꯁꯨꯝꯅ ꯇꯧꯕꯤꯔꯤꯕꯁꯤ ꯀꯔꯤꯒꯤꯅꯣ ꯍꯥꯏꯗꯨꯅ ꯍꯥꯏꯕ ꯃꯇꯝꯗ ꯖꯦꯃꯤꯒꯤ ꯃꯄꯥ ꯑꯗꯨꯅ ꯂꯦꯟꯗꯟꯕꯨ ꯖꯦꯃꯤꯕꯨ ꯗꯦꯠꯇ ꯄꯨꯕꯒꯤ ꯑꯌꯥꯕ ꯄꯤꯔꯝꯃꯤ ꯖꯦꯃꯤꯁꯨ ꯂꯦꯟꯗꯟꯅ ꯄꯤꯈꯤꯕ ꯖꯔꯁꯤ ꯑꯗꯨ ꯂꯤꯠꯇꯨꯅ ꯃꯍꯥꯛ ꯌꯥꯝꯅ ꯐꯖꯔꯕ ꯔꯦꯁꯇꯨꯔꯦꯟꯠ ꯑꯃꯗ ꯂꯥꯛꯂꯝꯃꯤ ꯔꯦꯁꯇꯨꯔꯦꯟꯠꯗꯨꯗ ꯂꯥꯛꯄ ꯃꯇꯝꯗ ꯖꯦꯃꯤꯅ ꯅꯪꯅ ꯑꯩꯈꯣꯏ ꯕꯕꯥꯕꯨ ꯊꯦꯝꯂꯤꯕ ꯑꯁꯦ ꯌꯥꯝꯅ ꯉꯛꯏ ꯍꯥꯏꯗꯨꯅ ꯍꯥꯏꯔꯝꯃꯤ ꯃꯈꯣꯏꯅ ꯐꯝꯂꯤꯕ ꯔꯦꯁꯇꯨꯔꯦꯟꯠꯗꯨ ꯌꯥꯝꯅ ꯐꯖꯩ ꯑꯗꯨꯅ ꯖꯦꯃꯤꯅ ꯅꯪꯅ ꯔꯦꯁꯇꯨꯔꯦꯟꯠ ꯑꯁꯤꯒꯤ ꯕꯤꯜ ꯑꯗꯨ ꯄꯦ ꯇꯧꯕ ꯉꯝꯖꯒꯗ꯭ꯔꯥ ꯍꯥꯏꯗꯨꯅ ꯅꯥꯀꯣꯏꯅꯅ ꯍꯥꯏꯔꯝꯃꯤ ꯂꯦꯟꯗꯟꯅꯁꯨ ꯀꯩꯁꯨ ꯈꯟꯒꯅꯨ ꯍꯥꯏꯗꯨꯅ ꯍꯥꯏꯔꯛꯈꯤ ꯃꯈꯣꯏ ꯑꯅꯤ ꯑꯍꯥꯟꯕ ꯆꯥ ꯍꯥꯟꯅ ꯑꯣꯔꯗꯔ ꯇꯧꯔꯝꯃꯤ ꯑꯗꯨꯒ ꯖꯦꯃꯤꯅ ꯗꯥꯟꯁ ꯇꯧꯕ ꯍꯩꯕ꯭ꯔꯥ ꯍꯥꯏꯗꯨꯅ ꯍꯥꯏꯔꯛꯈꯤ ꯂꯦꯟꯗꯟꯅ ꯍꯩꯇꯦ ꯍꯥꯏꯗꯨꯅ ꯍꯥꯏꯖꯔꯝꯃꯤ ꯀꯩꯗꯧꯕꯩ ꯍꯩꯇ꯭ꯔꯤꯅꯣ ꯃꯤ ꯈꯨꯗꯤꯡꯃꯛꯁꯤ ꯂꯣꯏꯅ ꯍꯩꯕ ꯉꯥꯛꯇꯅꯤ ꯑꯩꯁꯨ ꯃꯤ ꯃꯃꯥꯡꯗꯗꯤ ꯗꯥꯟꯁ ꯇꯧꯗ꯭ꯔꯤ ꯑꯗꯨꯕꯨ ꯅꯪꯒ ꯇꯧꯅꯤꯡꯉꯤ ꯍꯥꯏꯗꯨꯅ ꯍꯥꯏꯔꯝꯃꯤ ꯑꯁꯨꯝ ꯇꯧꯗꯨꯅ ꯃꯈꯣꯏ ꯑꯅꯤ ꯗꯥꯟꯁ ꯇꯧꯔꯝꯃꯤ ꯃꯗꯨꯗ ꯂꯦꯟꯗꯟꯅ ꯖꯦꯃꯤꯒꯤ ꯃꯈꯣꯡꯗ ꯅꯦꯠꯄ ꯃꯇꯝꯗ ꯑꯩꯗꯤ ꯗꯥꯟꯁ ꯇꯧꯕ ꯍꯩꯇꯦ ꯍꯥꯏꯈꯤꯗꯥꯏ ꯃꯗꯨꯗ ꯖꯦꯃꯤꯅ ꯍꯥꯏꯔꯛꯈꯤ ꯅꯪꯅ ꯋꯥꯔꯅꯤꯡ ꯄꯤꯗꯨꯅ ꯅꯪꯁꯦ ꯉꯥꯛꯄꯤꯔꯕꯅꯤ ꯍꯥꯏꯗꯨꯅ ꯍꯥꯏꯔꯝꯃꯤ ꯂꯦꯟꯗꯟꯅ ꯖꯦꯃꯤꯗ ꯅꯪꯒꯤ ꯂꯤꯁꯇ ꯅꯝꯕꯔ 1 ꯑꯣꯏꯔꯤꯕꯁꯤ ꯀꯔꯤꯅꯣ ꯍꯥꯏꯗꯨꯅ ꯍꯪꯖꯔꯝꯃꯤ ꯃꯗꯨꯗ ꯖꯦꯃꯤꯅ ꯍꯥꯏꯌꯨ ꯍꯥꯏꯕ ꯌꯥꯈꯤꯗꯦ ꯂꯦꯟꯗꯟꯅ ꯑꯩꯒꯤ ꯂꯤꯁꯇ ꯅꯝꯕꯔ 1ꯁꯦ ꯑꯩꯗꯤ ꯃꯐꯝ ꯑꯁꯤꯗꯒꯤ ꯆꯠꯄ ꯑꯗꯨꯅꯤ ꯃꯁꯤꯗꯒꯤ ꯆꯠꯄꯗꯤ ꯀꯩꯁꯨ ꯀꯥꯏꯗꯦ ꯍꯥꯏꯗꯨꯅ ꯖꯦꯃꯤꯅ ꯍꯥꯏꯔꯛꯈꯤ ꯑꯗꯨꯕꯨ ꯅꯪꯅ ꯃꯐꯝ ꯑꯁꯤ ꯊꯥꯗꯣꯛꯇꯨꯅ ꯆꯠꯄ ꯃꯇꯝꯗ ꯀꯔꯤ ꯇꯧꯔꯨꯗꯣꯏꯅꯣ ꯍꯥꯏꯕꯗꯨꯅꯤ ꯈ꯭ꯋꯥꯏꯗꯒꯤ ꯂꯨꯔꯤꯕ ꯑꯁꯦ ꯂꯦꯟꯗꯟꯅ ꯍꯥꯏꯔꯛꯈꯤ ꯅꯪꯅ ꯍꯥꯏꯅꯤꯡꯂꯤꯕ ꯑꯁꯤ ꯀꯔꯤꯅꯣ ꯃꯗꯨ ꯖꯦꯃꯤꯅ ꯍꯥꯏꯔꯛꯈꯤ ꯅꯪꯅ ꯇꯧꯅꯤꯡꯕ ꯂꯣꯏꯅ ꯇꯧꯕ ꯌꯥꯒꯅꯤ ꯍꯥꯏꯕꯅꯤꯗ ꯂꯦꯟꯗꯟꯅ ꯖꯦꯃꯤꯒꯤ ꯅꯤꯡꯕ ꯊꯨꯡꯅꯕꯒꯤꯗꯃꯛꯇ ꯃꯍꯥꯛꯄꯨ ꯃꯐꯝ ꯑꯃꯗ ꯒꯥꯔꯤꯅ ꯊꯧꯗꯨꯅ ꯄꯨꯗꯨꯅ ꯆꯠꯂꯝꯃꯤ ꯃꯍꯥꯛꯅ ꯒꯥꯔꯤ ꯑꯗꯨꯗꯒꯤ ꯖꯦꯃꯤꯕꯨ ꯍꯥꯊꯨ ꯍꯥꯊꯨ ꯀꯨꯝꯊꯔꯛꯅꯕ ꯍꯥꯏꯔꯝꯃꯤ ꯑꯗꯨꯒ ꯃꯍꯥꯛꯅ ꯖꯒꯥ ꯑꯃꯗ ꯖꯦꯃꯤ ꯅꯪꯒꯤ ꯅꯈꯣꯡ ꯅꯥꯝ ꯑꯗꯨꯅ ꯁꯤꯗ ꯊꯝꯃꯨ ꯅꯈꯣꯡ ꯅꯥꯝ ꯑꯗꯨꯅ ꯁꯤꯗ ꯊꯝꯃꯨ ꯍꯥꯏꯗꯨꯅ ꯍꯥꯏꯔꯝꯃꯤ ꯃꯗꯨꯗ ꯀꯔꯤꯅꯣ ꯅꯪꯅ ꯑꯉꯥꯡꯕꯗꯧꯅ ꯇꯧꯔꯤꯁꯦ ꯍꯥꯏꯗꯨꯅ ꯖꯦꯃꯤꯅ ꯍꯥꯏꯔꯛꯈꯤ ꯃꯗꯨꯗꯒꯤꯗꯤ ꯂꯦꯟꯗꯟꯅ ꯊꯦꯠꯂꯤꯕ ꯄꯣꯁꯇꯔ ꯑꯁꯤ ꯌꯦꯡꯉꯨ ꯅꯪꯁꯦ ꯃꯐꯝ ꯑꯅꯤꯃꯛꯇ ꯑꯃꯨꯛꯇꯗ ꯂꯩꯔꯕꯅꯤ ꯍꯥꯏꯗꯨꯅ ꯍꯥꯏꯔꯝꯃꯤ ꯋꯥꯍꯩꯗꯨ ꯇꯥꯕ ꯃꯇꯝꯗ ꯖꯦꯃꯤ ꯌꯥꯝꯅ ꯍꯔꯥꯎꯖꯔꯝꯃꯤ ꯂꯦꯟꯗꯟꯅ ꯖꯦꯃꯤꯕꯨ ꯃꯍꯥꯛꯅ ꯇꯦꯇꯨ ꯍꯛꯄ ꯄꯥꯝꯈꯤꯕꯅꯤ ꯍꯥꯏꯗꯨꯅ ꯇꯦꯇꯨꯒꯤ ꯁ꯭ꯇꯤꯀꯔ ꯑꯃ ꯖꯦꯃꯤꯗ ꯀꯗꯥꯏꯗ ꯅꯞꯄꯨꯒꯦ ꯍꯥꯏꯗꯨꯅ ꯍꯪꯂꯝꯃꯤ ꯖꯦꯃꯤꯁꯨ ꯃꯍꯥꯛꯀꯤ ꯐꯨꯔꯤꯠ ꯑꯗꯨ ꯆꯤꯡꯊꯔꯗꯨꯅ ꯅꯒꯟ ꯁꯥꯌꯦꯡꯗ ꯅꯞꯄꯨ ꯍꯥꯏꯗꯨꯅ ꯍꯥꯏꯔꯝꯃꯤ ꯑꯁꯨꯝ ꯇꯧꯗꯨꯅ ꯂꯦꯟꯗꯟꯅ ꯖꯦꯃꯤꯒꯤ ꯑꯄꯥꯝꯕꯁꯤꯡ ꯑꯗꯨ ꯑꯁꯨꯝ ꯊꯨꯡꯍꯟꯕ ꯍꯧꯔꯛꯈꯤ ꯖꯦꯃꯤꯅ ꯑꯩꯗꯤ ꯉꯁꯤꯒꯤ ꯊꯣꯛꯂꯤꯕ ꯊꯧꯗꯣꯛ ꯑꯁꯦ ꯃꯪꯂꯥꯟꯒ ꯆꯞ ꯃꯥꯟꯅꯩ ꯊꯥꯖꯕ ꯉꯝꯗꯦ ꯅꯪꯅ ꯍꯥꯏꯅꯤꯡꯉꯤꯁꯤ ꯀꯔꯤꯅꯣ ꯍꯥꯏꯗꯨꯅ ꯂꯦꯟꯗꯟꯅ ꯖꯦꯃꯤꯗ ꯍꯪꯕ ꯃꯇꯝꯗ ꯃꯁꯤꯒꯤ ꯏꯊꯤꯜ ꯑꯁꯦ ꯎꯁꯤꯛꯀ ꯆꯞ ꯃꯥꯟꯅꯩ ꯐꯥꯎꯕꯗꯤ ꯐꯥꯎꯕ ꯉꯝꯕ ꯑꯗꯨꯕꯨ ꯎꯕꯗꯤ ꯐꯪꯗꯕ ꯃꯗꯨꯗ ꯂꯦꯟꯗꯟꯅ ꯖꯦꯃꯤꯗ ꯍꯥꯏꯈꯤ ꯅꯪꯉꯣꯟꯗ ꯐꯥꯎꯔꯤꯕ ꯏꯊꯤꯜ ꯑꯁꯤꯅ ꯀꯔꯤ ꯑꯩꯅ ꯐꯥꯎꯖꯔꯤꯕ ꯑꯁꯦ ꯐꯖꯕ ꯍꯔꯥꯎ ꯇꯌꯥꯝꯕ ꯅꯨꯡꯁꯤꯕ ꯀꯌꯥ ꯑꯗꯨꯕꯨꯅꯤ ꯖꯦꯃꯤꯅ ꯍꯥꯏꯔꯛꯈꯤ ꯑꯩ ꯃꯁꯤ ꯄꯨꯝꯅꯃꯛꯁꯦ ꯍꯧꯖꯤꯛꯇꯤ ꯂꯣꯏꯅ ꯐꯪꯂꯕꯒꯨꯝ ꯈꯜꯂꯤꯕꯅꯤ ꯖꯦꯃꯤꯒꯤ ꯃꯇꯧ ꯑꯗꯨꯗ ꯂꯦꯟꯗꯟꯅ ꯅꯪꯕꯨ ꯑꯩꯅ ꯀꯤꯁ ꯇꯧꯕ ꯌꯥꯒꯗ꯭ꯔꯥ ꯍꯥꯏꯗꯨꯅ ꯍꯪꯖꯔꯝꯃꯤ ꯖꯦꯃꯤꯅꯗꯤ ꯑꯩ ꯍꯩꯇꯦ ꯍꯥꯏꯗꯨꯅ ꯍꯥꯏꯖꯔꯝꯃꯤ ꯂꯦꯟꯗꯟꯅ ꯃꯗꯨ ꯑꯣꯏꯊꯣꯛꯇꯕꯅꯤ ꯍꯥꯏꯗꯨꯅ ꯖꯦꯃꯤꯗ ꯀꯤꯁ ꯇꯧꯔꯝꯃꯤ ꯂꯦꯟꯗꯟꯅ ꯖꯦꯃꯤꯗ ꯍꯥꯏꯔꯛꯈꯤ ꯖꯦꯃꯤ ꯅꯪꯕꯨ ꯑꯩꯅ ꯊꯃꯣꯏ ꯁꯦꯡꯅ ꯅꯨꯡꯁꯤ ꯋꯥꯍꯩꯗꯨ ꯇꯥꯕ ꯃꯇꯝꯗ ꯖꯦꯃꯤ ꯇꯨꯃꯤꯟꯅ ꯂꯩꯔꯝꯃꯤ ꯃꯗꯨꯗꯒꯤꯗꯤ ꯂꯦꯟꯗꯟꯅ ꯀꯔꯤꯒꯨꯝꯕ ꯈꯔꯗꯗꯤ ꯍꯥꯏꯌꯨꯗꯅ ꯖꯦꯃꯤꯅ ꯈꯨꯝꯂꯛꯈꯤ ꯅꯪꯅ ꯑꯩꯕꯨ ꯅꯨꯡꯁꯤꯒꯅꯨ ꯍꯥꯏꯕ ꯅꯠꯇ꯭ꯔꯥ ꯑꯩꯅ ꯑꯗꯨꯒ ꯅꯨꯡꯁꯤꯔꯛꯂꯤꯕꯁꯤ ꯀꯔꯤꯒꯤꯅꯣ ꯑꯁꯨꯝ ꯇꯧꯅ ꯖꯦꯃꯤꯅ ꯂꯦꯟꯗꯟꯕꯨꯁꯨ ꯅꯨꯡꯁꯤ ꯍꯥꯏꯗꯨꯅ ꯍꯥꯏꯈꯤꯔꯝꯃꯤ ꯅꯣꯡꯉꯥꯜꯂꯛꯄ ꯃꯇꯝꯗ ꯂꯦꯟꯗꯟ ꯑꯃꯁꯨꯡ ꯖꯦꯃꯤ ꯈꯨꯠꯇ ꯈꯨꯠ ꯈꯨꯠꯁꯝꯅꯔꯗꯨꯅ ꯃꯈꯣꯏ ꯑꯅꯤ ꯁ꯭ꯀꯨꯜꯗ ꯂꯥꯛꯂꯝꯃꯤ ꯃꯈꯣꯏ ꯑꯅꯤꯒꯤ ꯃꯇꯧ ꯑꯗꯨ ꯎꯕ ꯃꯇꯝꯗ ꯂꯦꯟꯗꯟꯒꯤ ꯃꯃꯥꯟꯅꯕ ꯍꯥꯟꯅꯒꯤ ꯃꯌꯥꯝ ꯑꯗꯨꯅ ꯆꯥꯛꯆꯔꯝꯃꯤ ꯅꯨꯃꯤꯗꯥꯡꯒꯤ ꯃꯇꯝꯗ ꯂꯦꯟꯗꯟ ꯑꯃꯁꯨꯡ ꯖꯦꯃꯤ ꯃꯍꯥꯛꯀꯤ ꯃꯌꯨꯝꯗ ꯂꯥꯛꯄ ꯃꯇꯝꯗ ꯃꯄꯥꯅ ꯊꯦꯡꯅꯔꯗꯨꯅ ꯃꯤꯁꯇꯔ ꯀꯥꯔꯇꯔ ꯍꯧꯖꯤꯛꯇꯤ ꯅꯪ ꯆꯠꯈꯤꯕ ꯌꯥꯅꯤ ꯍꯥꯏꯗꯨꯅ ꯍꯥꯏꯔꯝꯃꯤ ꯂꯦꯟꯗꯟ ꯃꯈꯣꯏ ꯑꯅꯤ ꯀꯤꯁ ꯇꯧꯒ ꯇꯧꯔꯝꯕꯅꯤ ꯑꯗꯨꯕꯨ ꯂꯦꯟꯗꯟ ꯑꯗꯨꯃꯛ ꯆꯠꯈꯤꯔꯝꯃꯤ
제미기 마빠는 제미다 하리 이베마 nangi sajali chatlase line yaroini nana masigi no ba masa siga leminari be mongse wahe do haibalo dringeida jemina mal thalaga haraki nusibara hoi chumi baba ai ma bu thamosina nusirure mapa do haraki ibema nangsi angang yam no wedi baba yungune ngonda aisi bo ngang wedi brane alu taragadi angang do sara kanu hadno mapa do cheraki adu baba aina di ma bu nusirure ne wahe do ta matanu mapa do na adu tari fare nana mangoda wa aseng basinga do loina hadoko tungda ningam na daba lakpa yai masira mapana film yeng dibai koida karigumba wa ma jemina loli habasi akoida takli jemisu adumak mapangi matung iladuna imungda changkirami numidangi matamda jemina mahaki telescope adu paraduna mayumdagi tholakhi tanja duda london chulaki aduga nangla tholukli basibu loiba bad hairam barane akoi ni si numidang de thana bani adusu cemetery dani jemina london da kari yeninge haiduna telescope adu pangkat palora matungda hangami London hari Pluto yang bapami. Jamin hari Pluto di nongalam dari thokpani duga. Madalagi di London hari nongam bapau ngai lore. Ai posai loina pu laklabani. Ising dagi sa dagi amasung blanket dagi loina pu tung laklabani. Wai taw matamda Jamina nandi plan loina taw lu repsani ne. Nang isibu ai bu sungge taw ribazala ne hadna Jamina London na haki. Wai taw matamda London na nang musumbala chatpanu pirane. London na mahaki pikhaw dagi chiya buthoduna masigi thawai misa ase koiti thiro hadun harami jemina nana masigi thawai misa ase thi buse karigino hadun hangnami madura lendana na certificate ma puthokladuna masigi thawai misa ase nangi naminda research torabani masida nangi patent right haplabani lendana jemina ningma thungnabai damata mahangna discovery ama tawgani habadu namna tawon kibani aina international star registry da nangi naming haplamabani wahairu ta matamda jemi yam harau jarami jemina lendana nangboina thamoi sena nusi hadun harami aduga makoini kiss amasu tawrami kiss tawna nandana yari hadun haki aduga makoini phaminna aduna nangi number 1 gi list adu yauri base karino wahaidu taba matamda jemina haraki akoi mana church adu dalu hongki ba dugumna aisu mafam adu makta dalu hong paame longa pa matamda lendana amasu mahaki mama adu wai sana dunu lerami lendana gi mama na mangonda haraki nangna church ki father adu gi machan pi du nusina yai base kamdo bono Atay nupiga jemigi di manadabani nang mahapu ka dawnungda namthak tawgun haidna mamadun harami nangi pi suba matamta nangi pikhaw dagi masigi CSF fangi nangna doctor roiba paami haiduna masida yawramni doctor roiba se yamna wabani thabak sukana hona batai ima kaimta khangano ai hona gani haidna harami lendangi mapa si doctor roibani aduna mapa aduna tawriba sinphamadu machana pa ru tawhoningdabani lendanna mama haraki ima jemina ibu thajaini aduga mahangna aise punghong hongalabani machanupagi wahairu taw matamda mamadu harau jarami numidangi matamda jemi amasung london koiba lakpa matamda makoini na london gi mamang thaki mamalaba singa amasung brinda ga thendarami adubu makoi thai duna chanarami mamalaba singa do thai duna chakiba matawdu matamda london ni nonga jaramde london na jemi daraki nang college maka kare tamdano jemi na hare adi maka college tamthararoi Kano chahi ma drop tawraga nangi church ki matang da naina bachaturibra jemina haraki nate madugi sunate adu nang ka dodri pano haiduna lendana jemi da hangwa matamda jemi gi mamita piroina raba mi yengaloina na lendan aise nari banin he wahairu ta matamda lendan di kari chukhangjadana aru ta di hospital da yeng thusi ka tawrage jemina haraki aina nari ba se leukemia ni habidi blood cancer ni wahairu ta matamda lendan gi makhongdagi Lepak pai thoga chakibase mangai makota braja tabaga chap manarami lendana haraki kailuni nangdi huji ahan warisidi leukemia sidi angang naga tabani nangna suni surabada sahi tara nipan mangai jemina haraki masi sahi ani muki mamangna khangkibani aise matam ngai thuna lerabani laingma matam de kan kanadre lendana jemina haraki aduga nangna masi ngonda lotuna thamliba sina karigi jemina haraki doctor singna di aise yam phajana leitharagadi normal oina dum leibe yagani hadna haraki miga dum normal oina loina bada pambani aina ai koibda leiba misingna aingonda menungsi pokpai mongodo ai pamkide adubu nangna aingonda tawri basidi karino haduna lendana jemi da harami madune aina haribase nangna aingonda menungsi gi ming le yengbodo ai pamde jemi na makha taraki ai pusi khongserase ai laibakta tamli pase dum thokserasanu haduna adumak taja dunla akhimne duga nanga muk thenarare aina siba taragasu isorda aina warau da bida sigani hadno khanjabani adubu haujiti nang laklabani na
ꯅꯪꯒ ꯍꯤꯡꯃꯤꯟꯅꯕ ꯐꯪꯗꯕꯩꯗꯃꯛꯇ ꯑꯩ ꯏꯁꯣꯔꯗ ꯁꯣꯏꯗꯅ ꯋꯥꯔꯧꯒꯅꯤ ꯍꯥꯏꯗꯨꯅ ꯃꯍꯥꯛ ꯀꯞꯇꯨꯅ ꯃꯐꯝ ꯑꯗꯨꯗꯒꯤ ꯆꯠꯈꯤ ꯂꯦꯟꯗꯟꯁꯨ ꯀꯔꯤ ꯃꯇꯧꯅꯣ ꯍꯥꯏꯗꯨꯅ ꯃꯊꯟꯇ ꯀꯞꯆꯕ ꯅꯠꯇꯅ ꯎꯄꯥꯏ ꯂꯩꯖꯈꯤꯗꯦ ꯈꯟꯐꯝ ꯈꯪꯗ꯭ꯔꯕ ꯂꯦꯟꯗꯟ ꯎꯄꯥꯏ ꯂꯩꯇ꯭ꯔꯗꯨꯅ ꯐꯨꯝꯕꯪꯅꯕ ꯋꯥꯈꯜꯒ ꯂꯣꯏꯅꯅ ꯃꯍꯥꯛ ꯃꯄꯥꯒꯤ ꯊꯣꯡꯗ ꯊꯤꯜꯂꯔꯦ ꯃꯄꯥ ꯑꯗꯨ ꯗꯣꯛꯇꯔ ꯑꯣꯏꯕꯅꯤꯅ ꯃꯍꯥꯛꯅ ꯑꯩꯒꯤ ꯏꯃꯥꯟꯅꯕꯤ ꯖꯦꯃꯤꯗꯣ ꯀꯦꯟꯁꯔꯅ ꯅꯥꯔꯦ ꯃꯍꯥꯛꯄꯨ ꯑꯝꯇ ꯀꯟꯕꯤꯌꯨ ꯍꯥꯏꯗꯨꯅ ꯂꯦꯟꯗꯟꯅ ꯃꯄꯥ ꯑꯗꯨꯗ ꯍꯥꯏꯖꯔꯝꯃꯤ ꯃꯄꯥ ꯑꯗꯨꯅ ꯑꯩꯗꯤ ꯍꯥꯔꯠꯀꯤ ꯗꯣꯛꯇꯔꯅꯤ ꯑꯗꯨꯒ ꯃꯍꯥꯛꯀꯤ ꯀꯦꯁ ꯑꯁꯤ ꯀꯔꯤꯅꯣ ꯍꯥꯏꯕꯁꯤꯁꯨ ꯈꯪꯗ꯭ꯔꯤ ꯍꯥꯏꯗꯨꯅ ꯍꯥꯏꯖꯈꯤ ꯑꯗꯨꯃꯛꯇꯕꯨ ꯈꯪꯉꯤ ꯌꯥꯔꯦ ꯅꯪꯅ ꯃꯇꯦꯡ ꯄꯥꯡꯕ ꯉꯝꯂꯔꯣꯏ ꯍꯥꯏꯗꯨꯅ ꯂꯦꯟꯗꯟ ꯑꯗꯨ ꯃꯐꯝ ꯑꯗꯨꯗꯒꯤ ꯁꯥꯎꯔ ꯆꯠꯈꯤꯔꯝꯃꯤ ꯑꯁꯨꯛ ꯀꯨꯏꯅ ꯃꯄꯥꯒꯤ ꯃꯅꯥꯛꯇ ꯆꯪꯂꯛꯇ꯭ꯔꯕ ꯂꯦꯟꯗꯟ ꯃꯍꯥꯛꯀꯤ ꯅꯨꯡꯁꯤꯅꯖꯕ ꯅꯨꯄꯤꯗꯨꯒꯤꯗꯃꯛꯇ ꯃꯍꯥꯛ ꯃꯄꯥꯒꯤ ꯃꯅꯥꯛꯇ ꯂꯥꯛꯈꯤꯕꯅꯤ ꯂꯦꯟꯗꯟ ꯒꯥꯔꯤ ꯊꯧꯗꯨꯅ ꯃꯁꯥ ꯃꯊꯟꯇ ꯀꯞꯆꯗꯨꯅ ꯒꯥꯔꯤ ꯃꯅꯨꯡꯗꯨꯗ ꯋꯥꯈꯜ ꯅꯨꯡꯉꯥꯏꯇꯅ ꯂꯥꯛꯈꯤ ꯂꯦꯟꯗꯟꯒꯤ ꯃꯇꯧ ꯑꯗꯨ ꯃꯃꯥꯗꯨꯅ ꯈꯪꯂꯗꯨꯅ ꯃꯍꯥꯛꯅ ꯃꯍꯥꯛꯀꯤ ꯃꯃꯥꯟꯅꯕ ꯏꯔꯤꯛꯄꯨ ꯀꯧꯔꯝꯃꯤ ꯑꯗꯨꯒ ꯏꯔꯤꯛꯅ ꯍꯥꯏꯔꯛꯈꯤ ꯅꯪ ꯑꯃꯁꯨꯡ ꯖꯦꯃꯤꯒꯤ ꯃꯇꯥꯡꯗ ꯅꯈꯣꯏ ꯅꯃꯥꯅ ꯑꯩꯉꯣꯟꯗ ꯂꯣꯏꯅ ꯇꯝꯅꯔꯦ ꯏꯃꯥꯅ ꯅꯪꯒ ꯋꯥꯔꯤ ꯁꯥꯟꯅꯧ ꯆꯣꯟꯅ ꯑꯩ ꯃꯐꯝ ꯑꯁꯤꯗ ꯂꯥꯛꯂꯤꯕꯅꯤ ꯍꯥꯏꯗꯨꯅ ꯍꯥꯏꯔꯝꯃꯤ ꯀꯔꯤꯕꯨ ꯁꯥꯟꯅꯁꯤꯒꯦ ꯍꯥꯏꯗꯨꯅ ꯂꯦꯟꯗꯟꯅ ꯃꯍꯥꯛꯀꯤ ꯃꯔꯨꯞ ꯏꯔꯤꯛꯇ ꯍꯥꯏꯔꯝꯃꯤ ꯏꯔꯤꯛꯅ ꯅꯪ ꯃꯍꯥꯛꯀꯤ ꯃꯇꯥꯡꯗ ꯋꯥꯔꯤ ꯈꯔ ꯁꯥꯟꯅꯕ ꯌꯥꯏꯅ ꯀꯔꯤꯕꯨ ꯁꯥꯟꯅꯔꯨꯅꯤ ꯃꯍꯥꯛ ꯑꯁꯦ ꯁꯪꯁꯥꯔꯁꯤꯗ ꯈ꯭ꯋꯥꯏꯗꯒꯤ ꯐꯕ ꯃꯤ ꯑꯃꯅꯤ ꯏꯔꯤꯛꯅ ꯍꯥꯏꯔꯛꯈꯤ ꯑꯩꯗꯤ ꯒ꯭ꯌꯥꯟ ꯇꯥꯕ ꯉꯝꯗ꯭ꯔꯤ ꯚꯥꯏ ꯃꯗꯨꯗ ꯂꯦꯟꯗꯟ ꯍꯥꯏꯔꯛꯈꯤ ꯀꯩꯝꯇ ꯈꯜꯂꯨꯔꯅꯨꯗ ꯚꯥꯏ ꯊꯣꯛꯑꯕ ꯑꯃ ꯂꯥꯛꯆꯔꯁꯅꯤ ꯃꯁꯤ ꯍꯥꯏꯗꯨꯅ ꯂꯦꯟꯗꯟꯅ ꯖꯦꯃꯤꯒꯤ ꯃꯌꯨꯝꯗ ꯂꯥꯛꯂꯗꯨꯅ ꯖꯦꯃꯤꯒꯤ ꯃꯄꯥꯗ ꯑꯩꯒꯤ ꯈꯣꯡꯐꯝ ꯍꯜꯂꯣꯏ ꯍꯥꯏꯗꯨꯅ ꯖꯦꯃꯤꯗ ꯇꯝꯕꯤꯌꯨ ꯍꯥꯏꯗꯨꯅ ꯃꯍꯥꯛꯀꯤ ꯃꯄꯥꯗꯨꯅ ꯍꯥꯏꯔꯝꯃꯤ ꯂꯦꯟꯗꯟꯅ ꯃꯄꯥꯗ ꯍꯥꯏꯔꯝꯕ ꯋꯥꯍꯩ ꯑꯗꯨꯅ ꯖꯦꯃꯤ ꯃꯌꯨꯝꯗ ꯐꯝꯕ ꯉꯝꯗꯗꯨꯅ ꯂꯦꯟꯗꯟꯒꯤ ꯃꯅꯥꯛ ꯇꯝꯅ ꯂꯥꯛꯈꯤꯔꯝꯃꯤ ꯂꯦꯟꯗꯟꯅ ꯖꯦꯃꯤ ꯎꯕ ꯃꯇꯝꯗ ꯃꯍꯥꯛ ꯖꯦꯃꯤꯕꯨ ꯇꯁꯦꯡꯅ ꯅꯨꯡꯁꯤꯈꯤ ꯖꯦꯃꯤꯅ ꯂꯦꯟꯗꯟꯒꯤ ꯃꯅꯥꯛꯇ ꯆꯪꯁꯤꯜꯂꯗꯨꯅ ꯑꯩꯅ ꯃꯃꯥꯡꯇ ꯍꯥꯏꯒꯗꯕꯒꯤꯗꯃꯛꯇ ꯑꯩꯕꯨ ꯉꯥꯛꯄꯤꯌꯨ ꯂꯦꯟꯗꯟꯅꯁꯨ ꯀꯔꯤꯁꯨ ꯀꯥꯏꯗꯦꯗ ꯍꯥꯏꯗꯨꯅ ꯍꯥꯏꯔꯝꯃꯤ ꯖꯦꯃꯤꯅ ꯍꯥꯏꯔꯛꯈꯤ ꯅꯪꯅ ꯑꯩꯒꯤ ꯄꯨꯟꯁꯤꯁꯦ ꯁꯥꯡꯗꯣꯛꯅꯕꯒꯤꯗꯃꯛꯇ ꯍꯣꯠꯅꯖꯈꯤꯕ ꯉꯥꯛꯇꯅꯤ ꯇꯧꯐꯝ ꯈꯪꯗ꯭ꯔꯕ ꯂꯦꯟꯗꯟꯅ ꯖꯦꯃꯤꯗ ꯍꯥꯏꯔꯛꯈꯤ ꯅꯪ ꯀꯤꯖꯕ ꯐꯥꯎꯕ꯭ꯔꯥ ꯖꯦꯃꯤꯅ ꯍꯥꯏꯔꯛꯏ ꯁꯤꯕꯕꯨꯔꯥ ꯖꯦꯃꯤꯅ ꯂꯦꯟꯗꯟꯕꯨ ꯊꯦꯝꯖꯔꯗꯨꯅ ꯀꯩꯝꯇ ꯈꯜꯂꯨꯔꯅꯨꯁꯦ ꯌꯥꯔꯦ ꯍꯥꯏꯗꯨꯅ ꯍꯥꯏꯔꯝꯃꯤ ꯂꯦꯟꯗꯟꯅ ꯍꯥꯏꯔꯛꯈꯤ ꯃꯁꯤꯕꯨ ꯐꯥꯒꯤ ꯌꯥꯕ꯭ꯔꯥꯅꯦ ꯎꯄꯥꯏ ꯂꯩꯖꯗ꯭ꯔꯕ ꯂꯦꯟꯗꯟ ꯑꯃꯁꯨꯡ ꯖꯦꯃꯤ ꯀꯞꯃꯤꯟꯅꯕ ꯅꯠꯇꯅ ꯎꯄꯥꯏ ꯂꯩꯔꯝꯗꯦ ꯑꯗꯨꯒ ꯖꯦꯃꯤꯅ ꯍꯥꯏꯔꯛꯈꯤ ꯑꯩꯁꯦ ꯅꯪꯒ ꯂꯩꯃꯤꯟꯅꯔꯣꯏ ꯍꯥꯏꯕꯒꯤ ꯑꯋꯥꯕꯁꯤꯅꯤ ꯑꯩꯅ ꯄꯨꯗꯨꯅ ꯆꯠꯂꯤꯕꯁꯦ ꯂꯦꯟꯗꯟꯅ ꯍꯥꯏꯔꯛꯈꯤ ꯃꯗꯨꯒꯤ ꯇꯥꯡꯀꯛ ꯑꯗꯣ ꯁꯨꯡꯂꯥꯛ ꯂꯥꯛꯑꯣꯏ ꯃꯁꯤ ꯍꯥꯏꯗꯨꯅ ꯂꯦꯟꯗꯟꯅ ꯖꯦꯃꯤꯕꯨ ꯊꯦꯝꯖꯔꯝꯃꯤ ꯑꯩꯅ ꯅꯪꯒꯤꯗꯃꯛꯇ ꯃꯇꯝ ꯆꯨꯞꯄꯗ ꯂꯩꯒꯅꯤ ꯍꯥꯏꯗꯨꯅ ꯍꯥꯏꯔꯝꯃꯤ ꯂꯦꯟꯗꯟꯅ ꯂꯦꯟꯗꯟꯒꯤ ꯃꯃꯥꯒꯤ ꯃꯅꯥꯛꯇ ꯂꯥꯛꯇꯨꯅ ꯗꯥꯟꯁ ꯇꯝꯕꯤꯅꯕꯒꯤꯗꯃꯛꯇ ꯍꯥꯏꯔꯝꯃꯤ ꯃꯍꯥꯛꯅ ꯗꯥꯟꯁ ꯑꯗꯨ ꯃꯃꯥꯗꯒꯤ ꯇꯝꯂꯕ ꯃꯇꯨꯡꯗ ꯖꯦꯃꯤꯒ ꯗꯥꯟꯁ ꯇꯧꯃꯤꯟꯅꯔꯝꯃꯤ ꯂꯦꯟꯗꯟꯁꯨ ꯑꯅꯝꯕ ꯃꯇꯝꯗ ꯖꯦꯃꯤꯒ ꯂꯣꯏꯅꯅꯕ ꯑꯗꯨꯝ ꯍꯣꯠꯅꯔꯝꯃꯤ ꯂꯦꯟꯗꯟꯅ ꯖꯦꯃꯤꯒꯤ ꯑꯁꯥ ꯑꯣꯏꯔꯤꯕ ꯇꯦꯂꯤꯁꯀꯣꯞ ꯑꯆꯧꯕ ꯑꯃ ꯁꯥꯒꯅꯤ ꯍꯥꯏꯕꯗꯨꯒꯤꯗꯃꯛꯇ ꯃꯍꯥꯛꯅ ꯄꯣꯠ ꯆꯩ ꯈꯣꯝꯖꯤꯟꯗꯨꯅ ꯂꯩꯔꯤꯉꯩ ꯃꯇꯝ ꯑꯗꯨꯗ ꯂꯦꯟꯗꯟꯒꯤ ꯃꯃꯥꯟꯅꯕ ꯗꯤꯜ ꯂꯥꯛꯂꯝꯃꯤ ꯑꯗꯨꯒ ꯅꯪꯒꯤ ꯋꯥꯔꯤ ꯄꯨꯝꯕ ꯑꯁꯦ ꯑꯩꯅ ꯏꯔꯤꯛꯇꯒꯤ ꯇꯥꯔꯦ ꯍꯥꯏꯗꯨꯅ ꯍꯥꯏꯔꯝꯃꯤ ꯑꯁꯨꯝ ꯇꯧꯗꯨꯅ ꯗꯤꯟ ꯑꯃꯁꯨꯡ ꯂꯦꯟꯗꯟ ꯑꯃꯨꯛ ꯇꯤꯟꯅꯈꯤꯔꯝꯃꯤ ꯂꯦꯟꯗꯟ ꯄꯣꯊꯥꯕ ꯂꯩꯇꯅ ꯃꯍꯥꯛꯅ ꯖꯦꯃꯤꯒꯤꯗꯃꯛꯇ ꯇꯦꯂꯤꯁꯀꯣꯞ ꯑꯆꯧꯕ ꯑꯗꯨ ꯁꯥꯅꯕꯒꯤꯗꯃꯛꯇ ꯍꯣꯠꯅꯔꯝꯃꯤ ꯖꯦꯃꯤꯅ ꯃꯍꯥꯛꯅ ꯌꯦꯡꯅꯤꯡꯉꯤꯕ ꯀꯣꯃꯦꯠ ꯑꯗꯨ ꯌꯦꯡꯕ ꯐꯪꯖꯅꯕꯒꯤꯗꯃꯛꯇꯅꯤ ꯅꯣꯡꯉꯥꯜꯂꯛꯄ ꯃꯇꯝꯗ ꯖꯦꯃꯤꯒꯤ ꯁꯨꯃꯥꯡꯗꯒꯤ ꯅꯨꯡꯊꯪꯒꯤ ꯃꯈꯣꯟ ꯇꯥꯔꯝꯃꯤ ꯖꯦꯃꯤꯅ ꯊꯣꯡꯅꯥꯎ ꯍꯥꯡꯗꯣꯛꯇꯨꯅ ꯌꯦꯡꯕ ꯃꯇꯝꯗ ꯂꯦꯟꯗꯟꯅ ꯊꯕꯛ ꯁꯨꯗꯨꯅ ꯂꯩꯕ ꯑꯗꯨ ꯎꯔꯝꯃꯤ ꯃꯇꯧ ꯑꯗꯨ ꯎꯕ ꯃꯇꯝꯗ ꯖꯦꯃꯤꯒꯤ ꯃꯄꯥꯅ ꯃꯁꯤꯒꯤ ꯅꯨꯄꯥ ꯃꯆꯥ ꯑꯁꯦ ꯑꯩꯈꯣꯏ ꯁꯨꯃꯥꯡꯗ ꯀꯩꯗꯧꯔꯤꯅꯣ ꯍꯥꯏꯗꯨꯅ ꯍꯪꯂꯝꯃꯤ ꯖꯦꯃꯤ ꯀꯔꯤꯝꯇ ꯈꯨꯝꯈꯤꯗꯦ ꯑꯗꯨꯒ ꯃꯍꯥꯛꯅ ꯂꯦꯟꯗꯟꯅ ꯇꯧꯔꯤꯕ ꯃꯇꯧ ꯑꯗꯨ ꯎꯕ ꯃꯇꯝꯗ ꯋꯥꯟꯊꯈꯤꯔꯝꯃꯤ ꯁꯦꯡꯅ ꯍꯥꯏꯔꯕꯗ ꯖꯦꯃꯤꯒꯤ ꯅꯥꯕꯁꯦ ꯍꯦꯟꯖꯤꯟꯕꯅꯤ ꯃꯍꯥꯛ ꯈꯨꯗꯛꯇ ꯑꯦꯝꯕꯨꯂꯦꯟꯁ ꯀꯧꯔꯗꯨꯅ ꯍꯣꯁꯄꯤꯇꯥꯂꯥꯏꯖ ꯇꯧꯈꯤꯔꯝꯃꯤ ꯍꯣꯁꯄꯤꯇꯥꯜꯗ ꯂꯦꯟꯗꯟ ꯑꯗꯨ ꯖꯦꯃꯤꯒꯤꯗꯃꯛꯇ ꯑꯍꯤꯡ ꯅꯨꯡꯊꯤꯜ ꯅꯨꯃꯤꯗꯥꯡ ꯈꯪꯗꯅ ꯁꯦꯕꯥ ꯇꯧꯗꯨꯅ ꯂꯩꯔꯝꯃꯤ ꯖꯦꯃꯤꯒꯤ ꯃꯇꯧ ꯎꯕꯕꯨꯗꯤ ꯂꯦꯟꯗꯟꯒꯤ ꯃꯇꯧ ꯎꯕꯅ ꯍꯦꯟꯅ ꯑꯌꯦꯡꯕꯁꯤꯡꯅ ꯌꯥꯝꯅ ꯅꯨꯡꯉꯥꯏꯖꯔꯝꯗꯦ ꯂꯦꯟꯗꯟꯅ ꯖꯦꯃꯤꯒꯤ ꯁꯦꯕꯥ ꯇꯧꯗꯨꯅ ꯂꯩꯕꯁꯤ ꯃꯍꯥꯛ ꯌꯨꯝꯗ ꯐꯥꯎꯕ ꯆꯠꯀꯅꯤ ꯈꯪꯈꯤꯗꯦ ꯂꯦꯟꯗꯟꯒꯤ ꯃꯇꯧ ꯑꯗꯨ ꯖꯦꯃꯤꯒꯤ ꯃꯄꯥꯅ ꯎꯕ ꯃꯇꯝꯗ ꯖꯦꯃꯤꯒꯤ ꯃꯄꯥꯅ ꯂꯦꯟꯗꯟꯕꯨꯁꯨ ꯅꯨꯡꯁꯤꯕ ꯍꯧꯔꯛꯈꯤ ꯑꯗꯨꯒ ꯂꯦꯟꯗꯟꯗ ꯍꯥꯏꯔꯛꯈꯤ ꯏꯕꯨꯡꯉꯣ ꯅꯪꯁꯨ ꯆꯠꯂꯣ ꯄꯣꯊꯥꯔꯨꯔꯣ ꯃꯔꯨ ꯂꯦꯟꯗꯟꯅ ꯌꯥꯈꯤꯅꯤꯗ ꯑꯩ ꯑꯗꯨꯝ ꯁꯤꯗ ꯑꯗꯨꯝ ꯂꯩꯈꯤꯒꯦ ꯍꯥꯏꯗꯨꯅ ꯈꯨꯝꯂꯝꯃꯤ ꯃꯗꯨꯗ ꯑꯩ ꯋꯥꯔꯤ ꯈꯛꯇ ꯁꯥꯟꯅꯒꯦ ꯇꯧꯕꯅꯤ ꯍꯥꯏꯗꯨꯅ ꯃꯄꯥꯗꯨꯅ ꯂꯦꯟꯗꯟꯕꯨ ꯃꯐꯝ ꯑꯗꯨꯗꯒꯤ ꯄꯣꯊꯥꯔꯨꯅꯕꯒꯤꯗꯃꯛꯇ ꯊꯥꯈꯤꯔꯝꯃꯤ ꯖꯦꯃꯤꯅꯁꯨ ꯆꯠꯂꯨꯔꯣ ꯑꯩ ꯀꯩꯁꯨ ꯇꯧꯔꯣꯏ ꯍꯥꯏꯗꯨꯅ ꯂꯦꯟꯗꯟꯕꯨ ꯃꯐꯝꯗꯨꯗꯤ ꯊꯥꯈꯤ ꯃꯄꯥꯅ ꯖꯦꯃꯤꯒꯤ ꯃꯅꯥꯛꯇ ꯐꯝꯂꯗꯨꯅ ꯌꯥꯝꯅ ꯅꯨꯡꯉꯥꯏꯇꯕꯒꯤ ꯁꯛꯐꯝ ꯑꯃ ꯎꯠꯂꯝꯃꯤ ꯃꯗꯨꯗ ꯃꯆꯥꯅꯨꯄꯤꯗꯨꯅ ꯕꯕꯥ ꯀꯔꯤꯒꯤꯅꯣ ꯃꯊꯥꯗ ꯌꯥꯝ ꯁꯥꯏꯗꯨꯕꯨ ꯍꯥꯏꯗꯨꯅ ꯍꯥꯏꯔꯝꯃꯤ ꯃꯄꯥꯗꯨꯅ ꯃꯆꯥꯅꯨꯄꯤꯒꯤ ꯋꯥꯈꯜ ꯑꯗꯨ ꯅꯨꯡꯉꯥꯏꯅꯕꯒꯤꯗꯃꯛꯇ ꯅꯣꯛꯂꯗꯨꯅ ꯍꯥꯏꯔꯛꯏ ꯁꯥꯗꯦꯗ ꯅꯪ ꯅꯤꯡꯁꯤꯡꯂꯤꯕ꯭ꯔꯥ ꯅꯪꯅ ꯆꯍꯤ 5-6 ꯑꯃꯨꯛ ꯁꯨꯔꯛꯄ ꯃꯇꯝ ꯑꯗꯨꯗ ꯅꯪꯅ ꯄ꯭ꯔꯤꯊꯤꯕꯤꯒꯤ ꯆꯤꯡꯖꯤꯟꯕꯒꯤ ꯁꯛꯇꯤ ꯑꯁꯦ ꯌꯥꯝꯅ ꯄꯥꯝꯈꯤꯗꯦ ꯄꯥꯏꯗꯨꯅ ꯆꯠꯅꯤꯡꯉꯦ ꯍꯥꯏꯈꯤꯕꯗꯣ ꯅꯪꯅ ꯌꯨꯝ ꯃꯊꯛꯇ ꯀꯥꯈꯠꯂꯒ ꯄꯥꯏꯅꯤꯡꯉꯦ ꯍꯥꯏꯗꯨꯅ ꯑꯗꯨꯃꯛ ꯁꯥꯟꯅꯗꯨꯅ ꯂꯩꯈꯤꯕꯗ ꯃꯆꯥꯅꯨꯄꯤꯗꯨꯅ ꯈꯨꯝꯂꯛꯈꯤ ꯍꯣꯏ ꯃꯗꯨꯗ ꯅꯪꯅ ꯑꯩꯕꯨ ꯃꯈꯥꯗ ꯀꯨꯝꯊꯔꯛꯅꯕꯒꯤꯗꯃꯛꯇ ꯍꯥꯏꯕ ꯃꯇꯝꯗ ꯑꯩꯅ ꯁꯥꯎꯈꯤꯕꯗꯣ ꯃꯗꯨꯅ ꯃꯄꯥꯗꯨꯅ ꯍꯥꯏꯔꯛꯈꯤ ꯅꯪꯁꯦ ꯑꯩꯅ ꯏꯊꯥꯅꯨꯡꯗ ꯂꯣꯠꯁꯤꯟꯗꯨꯅ ꯊꯝꯖꯅꯤꯡꯕꯅꯤ ꯃꯐꯝ ꯀꯩꯗ ꯆꯠꯍꯟꯅꯤꯡꯗꯦ ꯌꯦꯡꯉꯨ
ꯅꯪꯒꯤ ꯅꯃꯥꯅ ꯂꯩꯈꯤꯗꯕ ꯃꯇꯝ ꯑꯗꯨꯗꯒꯤ ꯑꯩꯅ ꯄꯥꯈꯠꯈꯤ ꯃꯗꯨꯗꯤ ꯑꯩꯒꯤ ꯊꯃꯣꯏꯁꯦ ꯑꯃꯨꯛ ꯍꯟꯅ ꯀꯅꯥꯒꯨꯝꯕ ꯑꯃꯒꯤꯗꯃꯛꯇ ꯅꯨꯡꯁꯤꯔꯔꯣꯏꯗ꯭ꯔꯥ ꯍꯥꯏꯗꯨꯅ ꯑꯩꯅ ꯅꯪꯁꯦ ꯅꯨꯃꯤꯠ ꯀꯌꯥꯅꯤ ꯌꯦꯡꯈꯤꯗꯦ ꯃꯗꯨꯗꯒꯤꯗꯤ ꯑꯩꯅ ꯅꯪꯁꯦ ꯀꯌꯥꯃꯨꯛꯇꯤ ꯃꯇꯤꯛ ꯅꯨꯡꯁꯤꯈꯤ ꯍꯥꯏꯕꯁꯦ ꯅꯪꯅ ꯈꯪꯂꯤꯗꯨꯅꯤ ꯃꯆꯥꯅꯨꯄꯤ ꯑꯗꯨꯅꯁꯨ ꯕꯕꯥ ꯅꯪꯕꯨ ꯑꯩꯅ ꯌꯥꯝ ꯅꯨꯡꯁꯤ ꯍꯥꯏꯗꯨꯅ ꯍꯥꯏꯖꯔꯝꯃꯤ ꯃꯄꯥ ꯑꯗꯨꯁꯨ ꯃꯆꯥꯅꯨꯄꯤ ꯑꯗꯨꯒꯤ ꯃꯇꯧ ꯑꯗꯨ ꯎꯕ ꯃꯇꯝꯗ ꯀꯞꯆꯕ ꯅꯠꯇꯅ ꯎꯄꯥꯏ ꯂꯩꯖꯔꯝꯗꯦ ꯂꯦꯟꯗꯟꯅ ꯃꯌꯨꯝꯗ ꯃꯊꯥ ꯁꯥꯗꯨꯅ ꯐꯝꯗꯨꯅ ꯂꯩꯔꯤꯉꯩ ꯃꯇꯝ ꯑꯗꯨꯗ ꯄ꯭ꯔꯤ ꯂꯤꯟꯗꯥ ꯂꯥꯛꯂꯝꯃꯤ ꯑꯗꯨꯒ ꯃꯁꯤꯒꯤ ꯐꯣꯇꯣꯁꯤꯡ ꯑꯁꯦ ꯄꯤꯒꯦ ꯂꯥꯛꯄꯅꯤ ꯅꯈꯣꯏꯅ ꯁꯥꯟꯅꯈꯤꯕ ꯗ꯭ꯔꯃꯥ ꯑꯗꯨꯒꯤ ꯐꯣꯇꯣꯅꯤ ꯑꯗꯨꯒ ꯖꯦꯃꯤꯒꯤ ꯐꯣꯇꯣꯁꯤꯡ ꯃꯌꯥꯝꯅ ꯁꯟꯗꯣꯛꯈꯤꯕꯗꯣ ꯃꯗꯨꯒꯤꯗꯃꯛꯇꯁꯨ ꯉꯥꯛꯄꯤꯌꯨ ꯂꯦꯟꯗꯟꯅꯁꯨ ꯌꯥꯔꯦꯗ ꯀꯩꯗꯧꯔꯒꯦ ꯍꯥꯏꯗꯨꯅ ꯍꯥꯏꯔꯝꯃꯤ ꯇꯁꯦꯡꯅ ꯍꯥꯏꯔꯕ ꯃꯇꯝꯗ ꯕ꯭ꯔꯤꯂꯤꯟꯗꯥꯅ ꯂꯦꯟꯗꯟꯕꯨ ꯄꯥꯝꯖꯔꯨꯕꯒꯤꯗꯃꯛꯇ ꯇꯧꯈꯤꯕꯅꯤ ꯍꯥꯏꯕꯁꯤ ꯂꯦꯟꯗꯟꯁꯨ ꯈꯪꯂꯤꯕꯅꯤ ꯕ꯭ꯔꯤꯂꯤꯟꯗꯥꯅ ꯅꯪꯅ ꯄꯥꯝꯖꯔꯤꯕ ꯅꯨꯄꯤꯗꯣ ꯐꯪꯖꯔꯕ ꯅꯠꯇ꯭ꯔꯥ ꯍꯥꯏꯗꯨꯅ ꯍꯥꯏꯔꯝꯃꯤ ꯃꯍꯥꯛꯅ ꯅꯪꯕꯨ ꯐꯪꯖꯕ ꯑꯁꯦ ꯌꯥꯝꯅ ꯆꯥꯎꯊꯣꯛꯅꯤꯡꯉꯥꯏꯅꯤ ꯍꯥꯏꯗꯨꯅ ꯍꯥꯏꯔꯝꯃꯤ ꯃꯗꯨꯗ ꯂꯦꯟꯗꯟꯅꯁꯨ ꯍꯥꯏꯔꯛꯈꯤ ꯑꯩꯁꯨ ꯈꯪꯗꯦ ꯀꯃꯥꯏꯅ ꯇꯧꯔꯤꯖꯥꯠꯅꯣ ꯑꯗꯨꯕꯨ ꯑꯩꯗꯤ ꯈꯪꯉꯤ ꯍꯥꯏꯗꯨꯅ ꯕ꯭ꯔꯤꯂꯤꯟꯗꯥꯅ ꯂꯦꯟꯗꯟꯗ ꯀꯤꯁ ꯇꯧꯔꯝꯃꯒ ꯆꯦꯟꯈꯤꯔꯝꯃꯤ ꯂꯦꯟꯗꯟꯁꯨ ꯍꯣꯁꯄꯤꯇꯥꯜꯗ ꯖꯦꯃꯤ ꯎꯅꯕ ꯂꯥꯛꯂꯝꯃꯤ ꯑꯗꯨꯒ ꯀꯝꯗꯧꯔꯤꯒꯦ ꯍꯥꯏꯗꯨꯅ ꯍꯪꯅꯔꯝꯃꯤ ꯖꯦꯃꯤꯅ ꯂꯦꯟꯗꯟꯗ ꯑꯩꯈꯣꯏ ꯃꯥꯒꯤ ꯂꯥꯏꯔꯤꯛ ꯑꯃ ꯂꯩ ꯃꯁꯤꯒꯤ ꯂꯥꯏꯔꯤꯛ ꯑꯁꯤꯗ ꯃꯍꯥꯛꯅ ꯄꯥꯈꯤꯕ ꯂꯥꯏꯔꯤꯛ ꯃꯌꯥꯝ ꯑꯗꯨꯒꯤ ꯐꯖꯔꯕ ꯀꯣꯠ ꯃꯌꯥꯝ ꯏꯗꯨꯅ ꯌꯥꯎꯕꯅꯤ ꯃꯁꯤꯒꯤ ꯂꯥꯏꯔꯤꯛ ꯑꯁꯦ ꯑꯩ ꯅꯉꯣꯟꯗ ꯄꯤꯅꯤꯡꯉꯤ ꯍꯥꯏꯗꯨꯅ ꯖꯦꯃꯤꯅ ꯂꯦꯟꯗꯟꯗ ꯄꯤꯔꯝꯃꯤ ꯂꯦꯟꯗꯟꯅ ꯂꯥꯏꯔꯤꯛ ꯑꯗꯨ ꯍꯥꯡꯗꯣꯛꯄ ꯃꯇꯝꯗ ꯑꯦꯔꯤꯁꯇꯣꯇꯜꯅ ꯍꯥꯏꯔꯝꯕ ꯋꯥꯍꯩ ꯃꯔꯨꯞ ꯑꯁꯤ ꯀꯔꯤꯅꯣ ꯊꯋꯥꯏ ꯑꯃꯈꯛꯇꯅꯤ ꯑꯗꯨꯕꯨ ꯍꯛꯆꯥꯡ ꯑꯅꯤꯗ ꯇꯤꯟꯗꯨꯅ ꯂꯩꯕ ꯄꯣꯠꯅꯤ ꯑꯁꯨꯝ ꯇꯧꯗꯅ ꯑꯣꯊꯔ ꯀꯌꯥꯅ ꯍꯥꯏꯔꯝꯕ ꯐꯖꯔꯕ ꯋꯥꯍꯩꯁꯤꯡ ꯑꯗꯨ ꯂꯦꯟꯗꯟꯅ ꯖꯦꯃꯤꯗ ꯄꯥꯗꯨꯅ ꯇꯥꯍꯜꯂꯝꯃꯤ ꯖꯦꯃꯤꯅ ꯂꯦꯟꯗꯟꯗ ꯍꯥꯏꯔꯛꯈꯤ ꯑꯩ ꯉꯁꯤꯗꯤ ꯀꯔꯤꯒꯨꯝꯕ ꯑꯃ ꯈꯪꯕ ꯉꯝꯃꯤ ꯃꯗꯨꯗꯤ ꯏꯁꯣꯔꯁꯤꯅꯅꯦ ꯑꯩꯒꯤꯗꯃꯛꯇ ꯀꯌꯥꯗꯤ ꯋꯥꯕꯤꯈ꯭ꯔꯦ ꯃꯍꯥꯛꯅ ꯑꯩꯒꯤꯗꯃꯛꯇ ꯀꯔꯤꯒꯨꯝꯕ ꯈꯔ ꯆꯥꯎꯕ ꯑꯃ ꯈꯟꯗꯨꯅ ꯂꯩꯕꯖꯥꯠꯅꯤ ꯑꯗꯨꯅ ꯌꯦꯡꯉꯨ ꯍꯧꯖꯤꯛ ꯑꯩꯈꯣꯏꯒꯤ ꯄꯨꯟꯁꯤ ꯂꯝꯕꯤ ꯑꯁꯦ ꯂꯦꯞꯄ ꯂꯩꯇꯅ ꯆꯠꯊꯔꯤꯕꯁꯤꯅꯤ ꯏꯁꯣꯔꯅ ꯅꯪꯁꯦ ꯑꯩꯒꯤ ꯅꯥꯛꯇ ꯑꯩꯁꯦ ꯅꯥꯔꯦ ꯍꯥꯏꯗꯨꯅ ꯊꯥꯕꯤꯔꯛꯂꯤꯕꯅꯤ ꯅꯪꯁꯦ ꯇꯁꯦꯡꯅ ꯍꯥꯏꯇꯥꯔꯒꯗꯤ ꯑꯦꯟꯖꯦꯜ ꯑꯃꯅꯤ ꯋꯥꯍꯩ ꯑꯗꯨ ꯍꯥꯏꯖꯔꯗꯨꯅ ꯖꯦꯃꯤ ꯌꯥꯝꯅ ꯍꯔꯥꯎꯖꯔꯝꯃꯤ ꯑꯗꯨꯒ ꯂꯦꯟꯗꯟꯁꯨ ꯍꯔꯥꯎꯒꯗꯣꯔꯤꯕ꯭ꯔꯥ ꯅꯠꯇ꯭ꯔꯒ ꯀꯞꯇꯣꯔꯤꯕ꯭ꯔꯥ ꯍꯥꯏꯕꯁꯤ ꯃꯁꯥ ꯒ꯭ꯌꯥꯟ ꯇꯥꯔꯝꯗꯦ ꯅꯣꯡꯃꯒꯤ ꯅꯨꯃꯤꯠ ꯑꯃꯗ ꯂꯦꯟꯗꯟꯅ ꯖꯦꯃꯤꯒꯤ ꯍꯣꯁꯄꯤꯇꯥꯜ ꯑꯗꯨ ꯂꯥꯛꯄ ꯃꯇꯝꯗ ꯖꯦꯃꯤ ꯑꯗꯨ ꯋꯤꯜ ꯆꯤꯌꯔ ꯑꯃꯗ ꯇꯣꯡꯗꯨꯅ ꯆꯠꯈꯤꯕ ꯑꯗꯨ ꯂꯦꯟꯗꯟꯅ ꯊꯦꯡꯅꯔꯝꯃꯤ ꯑꯗꯨꯒ ꯂꯦꯟꯗꯟꯗ ꯖꯦꯃꯤꯅ ꯅꯣꯏ ꯕꯕꯥꯗ ꯃꯁꯤꯒꯤꯗꯃꯛꯇ ꯊꯥꯒꯠꯆꯔꯤ ꯍꯥꯏꯕꯤꯌꯨ ꯍꯥꯏꯗꯨꯅ ꯍꯥꯏꯔꯝꯃꯤ ꯂꯦꯟꯗꯟꯗꯤ ꯀꯔꯤꯅꯣ ꯍꯥꯏꯕꯁꯤ ꯒ꯭ꯌꯥꯟ ꯇꯥꯔꯝꯗꯦ ꯑꯗꯨꯅ ꯃꯍꯥꯛꯅ ꯖꯦꯃꯤꯒꯤ ꯃꯄꯥꯒꯤ ꯃꯅꯥꯛꯇ ꯆꯪꯁꯤꯜꯂꯗꯨꯅ ꯀꯔꯤꯅꯣ ꯇꯧꯔꯤꯁꯤꯕꯣ ꯍꯥꯏꯗꯨꯅ ꯍꯪꯂꯝꯃꯤ ꯃꯗꯨꯗ ꯖꯦꯃꯤꯒꯤ ꯃꯄꯥꯅ ꯍꯥꯏꯔꯛꯈꯤ ꯅꯣꯏ ꯕꯕꯥꯅꯅꯦ ꯌꯨꯝꯗ ꯂꯥꯌꯦꯡꯉꯨꯅꯕꯒꯤꯗꯃꯛꯇ ꯍꯣꯁꯄꯤꯇꯥꯜ ꯑꯁꯤꯗ ꯄꯩꯁꯥ ꯄꯤꯔꯝꯃꯤ ꯃꯔꯝ ꯑꯗꯨꯅꯅꯤ ꯖꯦꯃꯤ ꯑꯁꯦ ꯌꯨꯝꯗ ꯄꯨꯗꯨꯅ ꯂꯥꯌꯦꯡꯒꯗꯕꯅꯤ ꯂꯦꯟꯗꯟ ꯋꯥꯈꯜ ꯅꯨꯡꯉꯥꯏꯕ ꯍꯥꯏꯒꯗ꯭ꯔꯥ ꯋꯥꯈꯜ ꯅꯨꯡꯉꯥꯏꯇꯕ ꯍꯥꯏꯒꯗ꯭ꯔꯥ ꯃꯍꯥꯛꯅ ꯃꯃꯤꯠꯇ ꯃꯄꯤ ꯑꯣꯔꯣ ꯇꯥꯗꯨꯅ ꯃꯄꯥꯒꯤ ꯃꯅꯥꯛꯇ ꯂꯥꯛꯂꯝꯃꯤ ꯑꯗꯨꯒ ꯖꯦꯃꯤꯕꯨ ꯃꯌꯨꯝꯗ ꯄ꯭ꯔꯥꯏꯚꯦꯠ ꯑꯣꯏꯅ ꯂꯥꯌꯦꯡꯅꯕꯒꯤꯗꯃꯛꯇ ꯄꯩꯁꯥ ꯄꯤꯕꯤꯔꯝꯃꯤ ꯍꯥꯏꯕꯒꯤꯗꯃꯛꯇ ꯃꯄꯥꯗ ꯊꯥꯒꯠꯄ ꯂꯥꯛꯆꯔꯝꯃꯤ ꯑꯁꯨꯛ ꯀꯨꯏꯅ ꯃꯄꯥꯒꯤ ꯃꯅꯥꯛꯇ ꯆꯪꯗ꯭ꯔꯕ ꯂꯦꯟꯗꯟ ꯃꯍꯥꯛꯀꯤ ꯅꯨꯄꯤꯒꯤ ꯍꯥꯛꯇꯛꯇꯗꯤ ꯃꯄꯥ ꯑꯗꯨꯒꯤ ꯃꯅꯥꯛꯇ ꯂꯥꯛꯆꯔꯗꯨꯅ ꯃꯄꯥ ꯑꯗꯨꯒꯤ ꯂꯦꯡꯕꯥꯟꯗ ꯀꯣꯟꯁꯤꯟꯖꯗꯨꯅ ꯀꯞꯃꯤꯟꯅꯖꯔꯝꯃꯤ ꯑꯗꯨꯒ ꯊꯥꯒꯠꯆꯔꯤ ꯍꯥꯏꯗꯨꯅ ꯍꯥꯏꯖꯔꯝꯃꯤ ꯂꯦꯟꯗꯟꯁꯨ ꯑꯍꯤꯡ ꯅꯨꯃꯤꯗꯥꯡ ꯈꯪꯗꯅ ꯇꯦꯂꯤꯁꯀꯣꯞ ꯑꯗꯨ ꯁꯥꯅꯕ ꯀꯟꯅ ꯍꯣꯠꯅꯖꯔꯝꯃꯤ ꯖꯦꯃꯤꯒꯤ ꯃꯄꯥ ꯑꯗꯨꯅ ꯂꯦꯟꯗꯟꯕꯨ ꯅꯪꯕꯨ ꯍꯌꯦꯡ ꯐꯥꯎꯕꯗ ꯂꯣꯏꯕ ꯉꯝꯗꯣꯔꯤꯕ꯭ꯔꯥ ꯍꯥꯏꯗꯨꯅ ꯍꯥꯏꯔꯝꯃꯤ ꯂꯦꯟꯗꯟꯅ ꯇꯦꯂꯤꯁꯀꯣꯞ ꯑꯗꯨ ꯁꯥꯕ ꯂꯣꯏꯔꯗꯨꯅ ꯖꯦꯃꯤꯗ ꯌꯦꯡꯉꯨ ꯂꯥꯛꯑꯣ ꯍꯥꯏꯗꯨꯅ ꯀꯧꯁꯜꯂꯝꯃꯤ ꯑꯗꯨꯒ ꯇꯦꯂꯤꯁꯀꯣꯞ ꯑꯗꯨ ꯖꯦꯃꯤꯕꯨ ꯌꯦꯡꯍꯜꯂꯝꯃꯤ ꯀꯣꯃꯦꯠ ꯑꯗꯨ ꯖꯦꯃꯤꯅ ꯊꯤꯔꯕ ꯃꯇꯨꯡꯗ ꯖꯦꯃꯤꯅ ꯂꯦꯟꯗꯟꯕꯨꯁꯨ ꯌꯦꯡꯅꯕꯒꯤꯗꯃꯛꯇ ꯀꯧꯁꯜꯂꯝꯃꯤ ꯑꯗꯨꯒ ꯃꯈꯣꯏ ꯑꯅꯤ ꯄꯨꯟꯅ ꯀꯣꯃꯦꯠ ꯑꯗꯨ ꯌꯦꯡꯂꯝꯃꯤ ꯂꯦꯟꯗꯟꯅ ꯖꯦꯃꯤꯗ ꯍꯪꯂꯛꯈꯤ ꯅꯪ ꯑꯩꯕꯨ ꯅꯨꯡꯁꯤꯕ꯭ꯔꯥ ꯃꯗꯨꯗ ꯖꯦꯃꯤꯅ ꯍꯥꯏꯔꯛꯈꯤ ꯍꯣꯏ ꯑꯗꯨꯗꯤ ꯏꯕꯥꯅꯤ ꯂꯨꯍꯣꯡꯂꯁꯤ ꯌꯥꯔꯕ꯭ꯔꯥ ꯍꯥꯏꯗꯨꯅ ꯂꯦꯟꯗꯟꯅ ꯖꯦꯃꯤꯗ ꯍꯪꯂꯝꯃꯤ ꯋꯥꯍꯩ ꯑꯗꯨ ꯇꯥꯕ ꯃꯇꯝꯗ ꯖꯦꯃꯤꯗꯤ ꯌꯥꯝꯅ ꯍꯔꯥꯎꯖꯔꯝꯃꯤ ꯁꯤꯒꯗꯧꯕ ꯀꯨꯏꯗ꯭ꯔꯕ ꯅꯨꯄꯤ ꯑꯃꯕꯨ ꯂꯦꯟꯗꯟꯅ ꯂꯨꯍꯣꯡꯁꯤ ꯍꯥꯏꯔꯤꯕꯒꯤ ꯃꯔꯝ ꯑꯁꯤ ꯃꯍꯥꯛꯅ ꯖꯦꯃꯤꯕꯨ ꯌꯥꯝꯅ ꯅꯨꯡꯁꯤꯖꯈꯤꯕ ꯑꯃꯁꯨꯡ ꯆꯔꯆꯇ ꯃꯃꯥꯒꯨꯝꯅ ꯂꯨꯍꯣꯡꯕ ꯄꯥꯝꯖꯩ ꯍꯥꯏꯗꯨꯅ ꯃꯍꯥꯛꯀꯤ ꯄꯥꯝꯖꯕ ꯃꯌꯥꯝ ꯃꯔꯛꯇꯨꯗ ꯈ꯭ꯋꯥꯏꯗꯒꯤ ꯇꯣꯞꯇ ꯂꯩꯈꯤꯕ ꯑꯗꯨ ꯊꯨꯡꯍꯟꯕ ꯄꯥꯝꯖꯕꯒꯤꯗꯃꯛꯇꯅꯤ ꯑꯁꯨꯝ ꯇꯧꯗꯨꯅ ꯖꯦꯃꯤꯕꯨ ꯃꯄꯥꯅ ꯆꯔꯆ ꯑꯗꯨꯗ ꯄꯨꯗꯨꯅ ꯂꯥꯛꯈꯤ ꯑꯗꯨꯒ ꯃꯈꯣꯏ ꯑꯅꯤ ꯍꯧꯅꯕꯤ ꯃꯇꯨꯡꯏꯟꯅ ꯃꯌꯥꯝꯒꯤ ꯃꯃꯥꯡꯗ ꯂꯨꯍꯣꯡꯈꯤꯔꯝꯃꯤ ꯃꯇꯝ ꯈꯔꯗꯤ ꯖꯦꯃꯤ ꯑꯃꯁꯨꯡ ꯂꯦꯟꯗꯟ ꯅꯨꯡꯁꯤ ꯆꯥꯟꯅꯅ ꯍꯤꯡꯃꯤꯟꯅꯗꯨꯅ ꯂꯩꯔꯝꯃꯤ ꯑꯗꯨꯒꯤ ꯃꯇꯨꯡꯗ ꯖꯦꯃꯤ ꯑꯗꯨ ꯃꯍꯥꯛꯀꯤ ꯑꯔꯣꯏꯕ ꯃꯇꯝ ꯂꯥꯛꯇꯨꯅ ꯂꯦꯟꯗꯟꯕꯨ ꯊꯥꯗꯣꯛꯇꯨꯅ ꯃꯍꯥꯛ ꯑꯇꯣꯞꯄ ꯁꯪꯁꯥꯔ ꯑꯃꯗ ꯆꯠꯈꯤꯔꯝꯃꯤ ꯖꯦꯃꯤꯅ ꯂꯩꯈꯤꯗ꯭ꯔꯕ ꯃꯇꯝ ꯈꯔꯒꯤ ꯃꯇꯨꯡꯗ ꯂꯦꯟꯗꯟꯅ ꯖꯦꯃꯤꯒꯤ ꯃꯄꯥꯒꯤ ꯃꯅꯥꯛꯇ ꯂꯥꯛꯂꯝꯃꯤ ꯑꯗꯨꯒ ꯖꯦꯃꯤꯅ ꯄꯤꯔꯝꯕ ꯂꯥꯏꯔꯤꯛ ꯑꯗꯣ ꯍꯥꯏꯕꯗꯤ ꯃꯃꯥꯒꯤ ꯂꯥꯏꯔꯤꯛ ꯑꯗꯣ ꯃꯄꯥꯗ ꯑꯃꯨꯛ ꯈꯨꯠꯁꯤꯟꯅꯖꯔꯝꯃꯤ ꯂꯦꯟꯗꯟꯁꯨ ꯍꯧꯖꯤꯛꯇꯤ ꯃꯦꯗꯤꯀꯦꯜ ꯀꯣꯂꯦꯖꯇ ꯃꯤꯡ ꯆꯜꯂꯗꯨꯅ ꯃꯍꯥꯛ ꯗꯣꯛꯇꯔ ꯇꯝꯃꯤ ꯑꯗꯨꯒ ꯖꯦꯃꯤꯒꯤ ꯃꯄꯥꯅꯁꯨ ꯌꯥꯝꯅ ꯊꯥꯒꯠꯂꯝꯃꯤ ꯂꯦꯟꯗꯟꯅ ꯃꯄꯥꯗ ꯍꯥꯏꯔꯝꯃꯤ ꯃꯍꯥꯛꯅ ꯑꯉꯛꯄ ꯊꯧꯗꯣꯛ ꯑꯃ ꯎꯕ ꯄꯥꯝꯖꯩ ꯍꯥꯏꯕꯗꯣ ꯎꯕꯗꯤ ꯐꯪꯖꯈꯤꯗ꯭ꯔꯦ ꯍꯥꯏꯗꯨꯅ ꯍꯥꯏꯕ ꯃꯇꯝꯗ ꯃꯄꯥꯅ ꯅꯪꯅꯤꯅꯦ ꯑꯉꯛꯄ ꯊꯧꯗꯣꯛ ꯍꯥꯏꯔꯤꯁꯦ ꯍꯥꯏꯗꯨꯅ ꯖꯦꯃꯤꯒꯤ ꯃꯄꯥꯅ ꯂꯦꯟꯗꯟꯗ ꯍꯥꯏꯔꯝꯃꯤ ꯇꯁꯦꯡꯅ ꯍꯥꯏꯔꯕ ꯃꯇꯝꯗ ꯖꯦꯃꯤꯅ ꯁꯤꯈꯤꯕ ꯃꯇꯝꯗ ꯃꯍꯥꯛꯅ ꯄꯥꯝꯖꯔꯤꯕ ꯅꯤꯡꯖꯔꯤꯕ ꯈꯨꯗꯤꯡꯃꯛ ꯑꯗꯣ ꯂꯣꯏꯅ ꯊꯨꯡꯂꯒ ꯁꯤꯈꯤꯕꯅꯤ ꯑꯗꯨꯒ ꯃꯁꯤ ꯃꯌꯥꯝꯁꯤꯕꯨ ꯀꯅꯥꯅ ꯊꯨꯡꯍꯟꯕꯅꯣ ꯍꯥꯏꯕ ꯃꯇꯝꯗ ꯂꯦꯟꯗꯟꯅ ꯊꯨꯡꯍꯟꯈꯤꯕꯅꯤ ꯑꯁꯨꯝ ꯇꯧꯗꯨꯅ ꯂꯦꯟꯗꯟ ꯃꯊꯟꯇ ꯂꯥꯛꯆꯔꯗꯨꯅ ꯖꯦꯃꯤꯅ ꯑꯩꯒꯤ ꯄꯨꯟꯁꯤ ꯑꯁꯦ ꯀꯟꯈꯤꯕꯅꯤ ꯃꯍꯥꯛꯅ ꯑꯩꯕꯨ ꯇꯝꯕꯤꯕ ꯌꯥꯕ ꯇꯝꯕꯤꯔꯝꯃꯤ ꯄꯨꯟꯁꯤꯒꯤ ꯃꯇꯥꯡ ꯑꯁꯥ ꯇꯧꯕꯒꯤ ꯃꯇꯥꯡ
ꯑꯗꯨꯒ ꯑꯩꯒꯤ ꯄꯨꯟꯁꯤ ꯈꯣꯡꯆꯠ ꯑꯁꯦ ꯀꯔꯝꯅ ꯆꯠꯀꯅꯤ ꯍꯥꯏꯕꯁꯤꯁꯨ ꯇꯝꯕꯤꯔꯝꯂꯤꯕꯅꯤ ꯑꯩꯅ ꯃꯥꯕꯨ ꯇꯠꯇꯅ ꯅꯤꯡꯁꯤꯡꯒꯅꯤ ꯑꯗꯨꯒ ꯑꯩꯈꯣꯏꯒꯤ ꯅꯨꯡꯁꯤꯕ ꯑꯁꯤꯗꯤꯅꯦ ꯅꯨꯡꯁꯤꯠꯀ ꯆꯞ ꯃꯥꯟꯅꯩ ꯎꯕꯗꯤ ꯐꯪꯗꯦ ꯑꯗꯨꯕꯨ ꯏꯊꯤꯜ ꯑꯃꯗꯤ ꯄꯤꯔꯤꯕꯅꯤ ꯃꯃꯥꯡꯗ ꯐꯤꯂꯝ ꯑꯁꯤ ꯌꯦꯡꯈꯤꯕ ꯃꯔꯨꯞꯁꯤꯡꯅ ꯋꯥꯔꯤ ꯑꯁꯤ ꯑꯃꯨꯛ ꯍꯟꯅ ꯔꯤꯐ꯭ꯔꯦꯁ ꯇꯧꯔꯛꯄ ꯃꯇꯝꯗ ꯀꯔꯤ ꯐꯥꯎꯕꯤꯒꯦ ꯍꯥꯏꯕꯗꯨ ꯊꯝꯕꯤꯔꯝꯃꯨ ꯑꯗꯨꯒ ꯑꯅꯧꯕ ꯇꯥꯕꯤꯔꯤꯕꯁꯤꯡꯅꯗꯤ ꯋꯥꯔꯤꯁꯤ ꯇꯥꯕ ꯃꯇꯝꯗ ꯑꯗꯣꯝꯒꯤ ꯊꯃꯣꯏꯗ ꯀꯔꯤ ꯐꯥꯎꯕꯤꯈꯤ ꯐꯤꯂꯝ ꯑꯁꯤ ꯑꯩꯅ ꯏꯍꯥꯟ ꯍꯥꯟꯅ ꯌꯦꯡꯕ ꯃꯇꯝꯗ ꯑꯩꯒꯤ ꯄꯨꯟꯁꯤꯗ ꯏꯪꯂꯤꯁ ꯐꯤꯂꯝ ꯌꯦꯡꯕꯗ ꯄꯤ ꯇꯥꯕ ꯉꯝꯕ ꯐꯤꯂꯝ ꯑꯁꯤ ꯃꯁꯤꯅꯁꯨ ꯑꯣꯏꯈꯤ ꯃꯌꯥꯝꯅ ꯆꯦꯅꯦꯜ ꯑꯁꯤꯕꯨ ꯅꯨꯡꯁꯤꯕꯤꯌꯨ ꯁꯄꯣꯔꯠ ꯇꯧꯕꯤꯌꯨ ꯁꯕꯁꯀ꯭ꯔꯥꯏꯕ ꯇꯧꯁꯟꯕꯤꯔꯝꯃꯨ ꯑꯗꯣꯝꯒꯤ ꯁꯄꯣꯔꯠ ꯎꯕ ꯇꯥꯔꯒꯗꯤ ꯉꯥꯏꯍꯥꯛꯇꯪ ꯄꯣꯊꯥꯖꯒꯦ ꯈꯜꯂꯝꯕ ꯑꯩꯈꯣꯏꯁꯦ ꯍꯦꯛꯇ ꯔꯦꯀꯣꯔꯗꯤꯡ ꯇꯧꯅꯤꯡꯉꯛꯄ ꯑꯃ ꯐꯥꯎꯔꯛꯏ ꯊꯥꯒꯠꯆꯔꯤ